ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯃꯌꯥꯝꯒꯤꯗꯃꯛꯇ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯅꯤꯉꯣꯜ ꯑꯍꯨꯝ꯫ ꯋꯥꯔꯤ ꯑꯁꯤꯕꯨ ꯏꯕꯤꯔꯛꯄꯅ ꯁꯅꯥ ꯃꯩꯇꯩ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ꯫ ꯃꯌꯥꯝ ꯄꯨꯟꯅ ꯇꯥꯃꯤꯟꯅꯔꯁꯤ꯫ ꯊꯥꯏꯅ ꯃꯇꯝ ꯑꯃꯗ ꯈꯨꯜ ꯑꯃꯈꯛꯇꯗ ꯂꯥꯏꯔꯕ ꯏꯃꯨꯡ ꯑꯃꯗ ꯃꯁꯛ ꯃꯇꯧ ꯌꯥꯝꯅ ꯐꯖꯕꯤ ꯃꯆꯤꯜ ꯃꯅꯥꯎ ꯅꯨꯄꯤ ꯑꯍꯨꯝ ꯄꯨꯟꯅ ꯂꯩꯃꯤꯟꯅꯔꯝꯃꯤ꯫ ꯃꯈꯣꯏ ꯃꯆꯤꯜ ꯃꯅꯥꯎ ꯑꯍꯨꯝ ꯑꯁꯤ ꯃꯁꯛ ꯂꯣꯏꯅ ꯐꯖꯔꯝꯃꯤ꯫ ꯆꯨꯡ ꯐꯤꯔꯥꯜ ꯆꯥꯕ ꯑꯣꯏꯗꯨꯅ ꯑꯎꯕꯁꯤꯡꯅ ꯌꯦꯡꯅꯤꯡꯕ ꯑꯄꯥꯝꯕ ꯐꯥꯎꯕ ꯍꯥꯏꯕꯗꯨ ꯑꯣꯏꯔꯝꯃꯤ꯫ ꯃꯆꯤꯜ ꯃꯅꯥꯎ ꯑꯍꯨꯝ ꯑꯁꯤꯒꯤ ꯂꯥꯏꯔꯕꯤ ꯃꯃꯥ ꯑꯃꯈꯛ ꯂꯩꯖꯔꯝꯃꯤ꯫ ꯑꯗꯨꯕꯨ ꯑꯅꯥ ꯂꯥꯏꯌꯣꯡ ꯈꯪꯗꯅ ꯀꯟꯅ ꯅꯥꯗꯨꯅ ꯂꯥꯏꯀꯠꯅꯕ ꯉꯝꯗꯅ ꯑꯗꯨꯃꯛ ꯁꯤꯈꯤꯔꯝꯃꯤ꯫ ꯃꯗꯨꯒꯤ ꯃꯇꯨꯡꯗ ꯃꯆꯤꯜ ꯃꯅꯥꯎ ꯅꯨꯄꯤ ꯑꯍꯨꯝ ꯑꯁꯤꯅ ꯊꯕꯛ ꯀꯌꯥ ꯁꯨꯗꯨꯅ, ꯁꯦꯜ ꯀꯌꯥ ꯇꯥꯟꯗꯨꯅ ꯋꯥꯅ ꯄꯨꯟꯁꯤ ꯂꯦꯜꯂꯛꯈꯤ꯫ ꯃꯈꯣꯏꯒꯤ ꯃꯃꯤꯡꯅ ꯑꯍꯜꯒꯤꯅ ꯍꯌꯥꯏꯅꯨ, ꯌꯥꯏꯃꯒꯤꯅ ꯄꯤꯌꯥꯏꯅꯨ, ꯑꯗꯨꯒ ꯑꯇꯣꯝꯕꯤꯒꯤꯅ ꯂꯤꯛꯂꯥꯏꯅꯨ ꯀꯧꯔꯝꯃꯤ꯫ ꯍꯌꯥꯏꯅꯨ, ꯄꯤꯌꯥꯏꯅꯨ ꯑꯃꯗꯤ ꯂꯤꯛꯂꯥꯏꯅꯨ, ꯃꯈꯣꯏ ꯑꯍꯨꯝ ꯑꯁꯤ ꯆꯍꯤ 1ꯃꯨꯛꯇꯪ ꯈꯦꯠꯅꯔꯝꯃꯤ꯫ ꯑꯗꯨꯕꯨ ꯌꯦꯡꯕꯗꯗꯤ ꯂꯣꯏꯅ ꯂꯦꯡꯒꯥ ꯃꯥꯜꯂꯤ꯫ ꯅꯨꯃꯤꯠ ꯈꯔꯅꯤꯒꯤ ꯃꯇꯨꯡꯗꯅꯤ꯫ ꯅꯨꯃꯤꯗꯥꯡꯒꯤ ꯆꯥꯛ ꯑꯗꯨꯕꯨ ꯂꯤꯛꯂꯥꯏꯅꯨꯅ ꯀꯟꯅ ꯊꯣꯡꯂꯤ꯫ ꯃꯅꯥꯛꯇꯅ ꯃꯆꯦ ꯌꯥꯏꯃ ꯄꯤꯌꯥꯏꯅꯨꯅ ꯇꯔꯦꯡ ꯑꯃ ꯇꯧꯗꯨꯅ ꯂꯪꯆꯥꯛ ꯆꯥꯛꯂꯤ꯫ ꯂꯤꯛꯂꯥꯏꯅꯨꯅ ꯃꯆꯦꯕꯨ ꯌꯦꯡꯗꯨꯅ ꯍꯥꯏ, "ꯏꯆꯦ ꯌꯥꯏ, ꯍꯌꯦꯡꯗꯤ ꯀꯩꯊꯦꯜꯗ ꯆꯠꯇꯕ ꯌꯥꯔꯣꯏꯀꯣ? ꯆꯠꯅꯤ ꯆꯠꯅꯤ ꯍꯥꯏꯔꯒ ꯆꯠꯇ꯭ꯔꯤꯕꯁꯦ ꯐꯅ ꯀꯨꯏꯔꯦ꯫ ꯑꯩꯗꯤ ꯌꯥꯔꯣꯏ ꯍꯥꯏꯔꯤꯕꯁꯤꯅꯤꯀꯣ꯫" "ꯏꯆꯦꯝꯒꯤ ꯂꯤꯛꯂꯥꯏꯅꯨ, ꯅꯪꯕꯨ ꯈꯖꯤꯛꯇ ꯋꯥꯈꯜ ꯇꯥꯎ ꯀꯩꯗꯧꯒꯦ? ꯅꯪꯕꯨ ꯑꯉꯥꯡ ꯃꯆꯥꯔꯣ? ꯏꯃꯨꯡꯁꯤꯒꯤ ꯑꯣꯏꯔꯤꯕ ꯐꯤꯕꯝꯁꯤꯡ ꯑꯁꯦ ꯅꯪꯁꯨ ꯂꯣꯏꯅ ꯎꯔꯤꯕ, ꯈꯪꯂꯤꯕ ꯅꯠꯇ꯭ꯔꯥ? ꯑꯣꯟꯊꯣꯛꯅ ꯂꯝ ꯍꯦꯜꯂꯤꯗꯀꯣ ꯅꯪꯁꯦ꯫ ꯐꯨꯔꯤꯠ ꯑꯃꯇꯪ ꯂꯩꯕꯤꯌꯣ ꯍꯥꯏꯕꯁꯤꯗ ꯊꯥ ꯀꯌꯥ ꯁꯨꯔꯒꯦ ꯂꯩꯅꯤ ꯂꯩꯅꯤ ꯍꯥꯏꯔꯒ ꯁꯨꯡꯂꯩ ꯂꯩꯕꯤꯗꯕ ꯅꯠꯇ꯭ꯔꯥ? ꯅꯅꯥꯎ ꯑꯩꯁꯦ ꯆꯥꯎꯔꯕꯅꯤ, ꯃꯤꯒꯤ ꯃꯆꯥꯒꯨꯝꯅ ꯍꯤꯡꯒꯦ ꯍꯥꯏꯕꯗꯤ ꯅꯠꯇꯦꯗꯅ꯫ ꯑꯩꯅ ꯂꯤꯠꯂꯤꯕ ꯐꯨꯔꯤꯠ ꯍꯥꯏꯕꯕꯨ ꯃꯁꯤꯃꯒ, ꯑꯗꯨꯒ ꯂꯪꯅ ꯐꯣꯠꯄ ꯑꯃꯨꯕ ꯐꯨꯔꯤꯠ ꯑꯗꯨꯃꯇꯪꯒꯅꯤ꯫ ꯅꯪꯒꯤ ꯐꯨꯔꯤꯠ ꯁꯦꯒꯥꯏꯔꯦ, ꯂꯩꯇꯦ ꯍꯥꯏꯕ ꯑꯩꯁꯨ ꯈꯪꯉꯤꯅꯦ꯫ ꯑꯗꯨꯕꯨ ꯏꯃꯨꯡ ꯑꯁꯤꯗ ꯁꯦꯜꯗꯤ ꯀꯌꯥꯝ ꯊꯣꯛꯂꯤꯕꯒꯦ? ꯅꯪ ꯃꯁꯤ ꯈꯪꯂꯤꯕ ꯅꯠꯇ꯭ꯔꯥ? ꯏꯆꯦꯍꯜꯅ ꯅꯨꯃꯤꯠ ꯆꯨꯞꯄ ꯃꯤꯒꯤ ꯊꯕꯛ ꯁꯨꯗꯨꯅ ꯁꯦꯜ ꯇꯥꯟꯗꯨꯅ ꯏꯃꯨꯡ ꯑꯁꯤ ꯄꯨꯔꯤꯕꯅꯤ꯫ ꯃꯁꯤꯗ ꯅꯪꯅ ꯑꯃꯨꯛ ꯀꯔꯤꯃꯠꯇ ꯈꯪꯗꯕ ꯁꯥꯗꯨꯅ ꯅꯤꯡꯉꯥꯏ ꯇꯧꯔꯕꯗꯤ ꯏꯆꯦꯒꯤ ꯊꯃꯣꯏꯗ ꯀꯔꯤ ꯐꯥꯎꯒꯅꯤ?" ꯂꯤꯛꯂꯥꯏꯅꯨꯅ ꯃꯃꯥꯏ ꯑꯗꯨ ꯐꯠ ꯂꯩꯊꯣꯛꯇꯨꯅ ꯈꯨꯝꯃꯤ, "ꯍꯥꯏꯗ ꯍꯥꯏꯔꯨꯔꯒ ꯏꯃꯨꯡꯁꯤꯒꯤ ꯐꯤꯕꯝ ꯌꯦꯡꯉꯨ ꯑꯁꯤꯇꯅꯤ꯫ ꯑꯩꯁꯨ ꯄꯨꯝꯅꯃꯛ ꯈꯪꯉꯤꯅ꯫ ꯐꯨꯔꯤꯠ ꯑꯃꯇꯪ ꯐꯥꯎ ꯂꯩꯕꯤꯌꯨ ꯍꯥꯏꯕ ꯌꯥꯗ꯭ꯔꯕꯅꯤꯅ ꯑꯩꯁꯨ ꯍꯌꯦꯡꯗꯒꯤ ꯃꯤꯒꯤ ꯊꯕꯛ ꯁꯨꯕ ꯆꯠꯂꯒꯅꯤ꯫ ꯊꯕꯛ ꯁꯨꯗꯨꯅ ꯁꯦꯜ ꯇꯥꯜꯂꯒꯦ, ꯑꯗꯨꯒ ꯑꯩꯒꯤ ꯑꯋꯥꯠꯄꯗꯣ ꯃꯦꯟꯁꯤꯟꯖꯔꯒꯦ꯫" "ꯍꯩ, ꯅꯪꯅ ꯉꯥꯡꯂꯤꯕꯗꯨ ꯀꯔꯤꯅꯣ? ꯏꯆꯦ ꯇꯥꯈ꯭ꯔꯗꯤ ꯁꯣꯏꯗꯅ ꯉꯥꯡꯕꯤꯔꯒꯅꯤ꯫ ꯀꯔꯤꯁꯨ ꯂꯩꯇꯕ ꯐꯨꯔꯤꯠ ꯑꯗꯨꯒꯤꯗꯃꯛꯇ ꯅꯪꯅ ꯃꯤꯒꯤ ꯊꯕꯛ ꯁꯨꯗꯣꯏꯕ? ꯂꯤꯛꯂꯥꯏ, ꯅꯪ ꯋꯥꯈꯜ ꯌꯥꯝꯅ ꯌꯥꯎꯃꯟꯗꯦꯀꯣ꯫ ꯑꯉꯥꯡꯅꯤ ꯍꯥꯏꯗꯨꯅ ꯂꯨꯅ ꯇꯧꯕ ꯑꯁꯤꯗ ꯅꯪ ꯌꯥꯝꯅ ꯍꯦꯜꯂꯕꯅꯤꯀꯣ꯫ ꯅꯪꯅ ꯐꯨꯔꯤꯠ ꯂꯤꯠꯅꯤꯡꯉꯥꯏ ꯂꯩꯇ꯭ꯔꯕꯗꯤ ꯑꯩꯒꯤꯔꯥ, ꯏꯆꯦꯒꯤꯔꯥ, ꯑꯃꯗꯒꯤ ꯍꯦꯛꯇ ꯂꯤꯠꯂꯨ ꯀꯩꯗꯧꯒꯦ?" "ꯂꯤꯠꯂꯣꯏ ꯑꯃꯠꯇ꯫ ꯁꯦꯒꯥꯏꯕꯁꯦ ꯄꯨꯟꯁꯤ ꯑꯁꯤꯃꯒꯤ ꯂꯤꯠꯇꯨꯅ ꯂꯩꯈ꯭ꯔꯒꯦ꯫" ꯑꯁꯨꯝꯅ ꯆꯥꯛꯈꯨꯝ ꯑꯗꯨꯗ ꯃꯆꯤꯜ ꯃꯅꯥꯎ ꯑꯅꯤꯅ ꯋꯥ ꯉꯥꯡꯅꯔꯤ꯫ ꯇꯥꯟꯖꯥ ꯑꯗꯨꯗ ꯃꯆꯦ ꯑꯍꯜ ꯍꯌꯥꯏꯅꯨꯁꯨ ꯃꯈꯨꯠꯇ ꯈꯥꯎ ꯑꯃ ꯄꯥꯏꯗꯨꯅ ꯆꯪꯂꯛꯏ꯫ ꯃꯍꯥꯛꯅ ꯍꯥꯏ, "ꯀꯔꯤ ꯋꯥꯅꯣ ꯅꯈꯣꯏꯅ ꯉꯥꯡꯅꯔꯝꯂꯤꯕ ꯑꯗꯨꯕꯣ?" ꯄꯤꯌꯥꯏꯅꯨ ꯑꯃꯗꯤ ꯂꯤꯛꯂꯥꯏꯅꯨ ꯇꯨꯃꯤꯟꯅ ꯂꯩ꯫ ꯍꯌꯥꯏꯅꯨꯅ ꯃꯅꯥꯎ ꯑꯅꯤꯒꯤ ꯃꯥꯏꯊꯣꯡ ꯑꯗꯨꯕꯨ ꯌꯦꯡꯗꯨꯅ ꯑꯃꯨꯛꯀꯁꯨ ꯍꯥꯏꯔꯛꯏ, "ꯅꯈꯣꯏ ꯑꯅꯤꯕꯨ ꯀꯩꯗꯧꯅꯔꯕꯒꯦ? ꯑꯃꯨꯛ ꯈꯠꯅꯔꯕ꯭ꯔꯥ? ꯑꯩꯅ ꯍꯥꯏꯕ ꯋꯥꯁꯦ ꯅꯈꯣꯏ ꯑꯅꯤꯅ ꯁꯨꯡꯇꯥ ꯇꯥꯗꯦꯕ꯫ ꯅꯨꯃꯤꯠ ꯈꯨꯗꯤꯡꯒꯤ ꯈꯠꯅꯕꯁꯤꯕꯨ ꯀꯔꯤꯅꯣ ꯅꯈꯣꯏ ꯑꯅꯤꯕꯣ?" ꯃꯅꯥꯎꯅꯨꯄꯤ ꯂꯤꯛꯂꯥꯏꯅꯨꯗ ꯑꯣꯟꯁꯤꯟꯗꯨꯅ ꯑꯃꯨꯛ ꯍꯪꯉꯤ, "ꯂꯤꯛꯂꯥꯏ, ꯅꯆꯦꯗ ꯀꯔꯤ ꯍꯥꯏꯔꯨꯒꯦ ꯅꯪꯅ?" ꯂꯤꯛꯂꯥꯏꯅꯨꯅ, "ꯍꯪꯕꯤꯔꯛꯀꯅꯨ ꯑꯃꯠꯇ꯫" ꯄꯤꯌꯥꯏꯅꯨꯗ ꯑꯃꯨꯛ ꯑꯣꯟꯁꯤꯟꯗꯨꯅ, "ꯄꯤꯌꯥꯏꯅꯨ, ꯅꯅꯥꯎꯗ ꯀꯔꯤ ꯑꯃꯨꯛ ꯍꯥꯏꯔꯨꯔꯦ?" ꯄꯤꯌꯥꯏꯅꯨꯅ, "ꯂꯤꯠꯅꯕ ꯐꯨꯔꯤꯠ ꯑꯃꯠꯇ ꯂꯩꯕꯤꯌꯣꯌꯦ꯫" ꯍꯥꯏꯕꯕꯨꯗꯤ ꯀꯨꯏꯔꯕ, ꯑꯗꯨꯗ ꯏꯃꯨꯡꯁꯤꯒꯤ ꯑꯣꯏꯔꯤꯕ ꯂꯩꯇ ꯂꯥꯏꯔꯒꯤ ꯐꯤꯕꯝ ꯑꯁꯤꯗ ꯍꯌꯦꯡ ꯈꯔ ꯂꯩꯔꯒ ꯁꯦꯜ ꯀꯣꯝꯕ ꯀꯥꯟꯗ ꯂꯩꯁꯦꯅ ꯑꯩꯅ ꯍꯥꯏꯕ, ꯃꯗꯨꯗ ꯃꯍꯥꯛꯅ ꯅꯤꯡꯉꯥꯏ ꯇꯧꯔꯤꯕ꯫ ꯋꯥꯐꯝ ꯑꯁꯤꯗ ꯍꯌꯥꯏꯅꯨꯅ ꯂꯤꯛꯂꯥꯏꯅꯨꯕꯨ ꯌꯦꯡꯗꯨꯅ ꯍꯥꯏ, "ꯑꯗꯨꯒꯤ ꯑꯣꯏꯔꯦ꯫ ꯂꯤꯛꯂꯥꯏ, ꯅꯪꯒꯤ ꯐꯨꯔꯤꯠ ꯍꯥꯏꯕꯗꯣ ꯏꯆꯦꯅ ꯁꯣꯏꯗꯅ ꯂꯩꯕꯤꯒꯅꯤ꯫ ꯁꯦ, ꯅꯤꯡꯉꯥꯏ ꯇꯧꯒꯅꯨ꯫ ꯍꯧꯖꯤꯛꯁꯦ ꯁꯦꯜ ꯌꯥꯝꯅ ꯋꯥꯔꯤ꯫ ꯏꯆꯦꯅ ꯃꯤꯒꯤ ꯂꯧꯕꯨꯛꯇ ꯂꯧ ꯈꯥꯎꯕ ꯌꯥꯎꯗꯨꯅ ꯇꯦꯛ ꯇꯦꯛ ꯁꯦꯜ ꯈꯔ ꯈꯔ ꯇꯥꯟꯖꯕ ꯑꯁꯤꯁꯨ ꯏꯃꯨꯡꯒꯤ ꯃꯀꯨꯞ ꯃꯇꯥ ꯑꯁꯤꯈꯛ ꯃꯦꯟꯅꯕꯗ ꯀꯣꯟꯅꯗꯦ꯫ ꯃꯇꯝ ꯈꯔ ꯈꯥꯡꯈꯤꯁꯤꯀꯣ꯫" ꯂꯤꯛꯂꯥꯏꯅꯨꯅ ꯐꯠ ꯈꯨꯝꯃꯤ, ꯂꯩꯕꯤꯗ꯭ꯔꯕꯁꯨ ꯌꯥꯔꯅꯤ꯫ ꯑꯩꯁꯨ ꯏꯈꯣꯡ ꯏꯈꯨꯠ ꯄꯥꯜꯂꯤ꯫ ꯏꯁꯥꯅ ꯁꯨ ꯅꯣꯝꯗꯨꯅ ꯁꯦꯜ ꯇꯥꯟꯗꯨꯅ ꯏꯁꯥꯒꯤ ꯐꯤꯖꯦꯠꯇ ꯂꯩꯖꯒꯅꯤ꯫ ꯅꯈꯣꯏꯗꯒ ꯑꯃꯠꯇ ꯍꯥꯏꯔꯣꯏ꯫" ꯑꯁꯤꯒꯨꯝꯕ ꯋꯥꯐꯝ ꯑꯁꯤ ꯍꯌꯥꯏꯅꯨꯒꯤ ꯈ꯭ꯋꯥꯏꯗꯒꯤ ꯑꯁꯥꯎꯕꯅꯤ꯫ ꯃꯅꯥꯎꯅꯨꯄꯤ ꯌꯦꯡꯗꯨꯅ ꯃꯈꯣꯜ ꯈꯔ ꯀꯜꯂꯞꯅ ꯍꯥꯏꯔꯛꯏ, "ꯂꯤꯛꯂꯥꯏ, ꯅꯪꯅ ꯉꯥꯡꯂꯤꯕꯗꯨ ꯀꯔꯤꯅꯣ? ꯅꯆꯦ ꯑꯩꯒꯤ ꯑꯋꯥꯕꯁꯤ ꯅꯪꯕꯨ ꯀꯔꯤꯁꯨ ꯎꯗꯕ꯭ꯔꯥ? ꯑꯌꯨꯛ ꯌꯦꯟꯗꯥ ꯑꯉꯟꯕꯗꯒꯤ ꯍꯧꯒꯠꯇꯨꯅ ꯃꯤꯒꯤ ꯊꯕꯛ ꯁꯨꯕ ꯆꯠꯂꯤꯕ, ꯑꯗꯨꯒ ꯃꯗꯨꯗꯒꯤ ꯇꯥꯜꯂꯛꯄ ꯁꯦꯜꯅ ꯏꯅꯥꯎ ꯑꯅꯤꯕꯨ ꯃꯕꯨꯛ ꯊꯟꯅꯕ ꯍꯣꯠꯅꯔꯤꯕ꯫ ꯊꯕꯛ ꯁꯨꯕꯒꯤ ꯑꯋꯥꯕꯁꯦ ꯅꯈꯣꯏ ꯑꯅꯤꯒꯤ ꯃꯐꯝꯗꯗꯤ ꯏꯆꯦꯅ ꯈꯛ ꯐꯪꯍꯟꯅꯤꯡꯗꯦ꯫ ꯌꯨꯝ ꯑꯁꯤꯗ ꯑꯩꯈꯣꯏ ꯑꯍꯨꯝꯇꯅꯤ ꯂꯩꯔꯤꯕ꯫ ꯄꯨꯛꯆꯦꯜ ꯃꯥꯟꯅꯅ ꯏꯪꯅ ꯇꯞꯅ ꯂꯩꯁꯤ ꯀꯩꯗꯧꯒꯦ?" ꯄꯤꯌꯥꯏꯅꯨꯅ, "ꯃꯁꯤꯒꯤ ꯑꯉꯥꯡ ꯑꯁꯦ ꯍꯥꯏꯅ ꯇꯥꯟꯅꯕ ꯏꯌꯥ ꯑꯃ ꯌꯥꯗꯦ꯫ ꯑꯩꯈꯣꯏ ꯑꯁꯤꯕꯨ ꯃꯆꯦꯅꯤ ꯍꯥꯏꯕ ꯈꯟꯗꯈꯩ ꯉꯥꯡꯅꯤꯡꯕꯇ ꯉꯥꯡꯉꯤ꯫ ꯏꯆꯦ, ꯈꯔ ꯋꯥꯈꯜ ꯇꯥꯅꯕ ꯍꯥꯏꯕꯤꯌꯨ꯫ ꯅꯪꯅ ꯇꯥꯏꯕꯪ ꯐꯥꯎꯕ ꯏꯀꯣꯏ ꯀꯣꯏꯗ꯭ꯔꯤꯉꯩꯗ ꯅꯣꯡꯗꯝ ꯊꯤꯕꯤ ꯄꯂꯦꯝ ꯏꯃꯥꯗꯣ ꯇꯥꯏꯕꯪꯄꯥꯜ ꯑꯁꯦ ꯊꯥꯗꯣꯛꯇꯨꯅ ꯆꯠꯈꯤꯗꯣ꯫ ꯃꯇꯝꯗꯨꯗ ꯄꯂꯦꯝ ꯏꯃꯥꯅ ꯅꯈꯣꯏ ꯑꯅꯤꯕꯨ ꯃꯆꯦ ꯑꯩꯒꯤ ꯏꯐꯝꯗ ꯌꯥꯝꯅ ꯆꯦꯛꯁꯤꯟꯅ ꯁꯤꯟꯅꯔꯝꯃꯤ꯫ ꯅꯈꯣꯏ ꯑꯅꯤꯒꯤ ꯃꯐꯝꯗ ꯑꯋꯥꯕ ꯃꯁꯛ ꯈꯪꯍꯜꯂꯛꯀꯅꯨ ꯍꯥꯏꯔꯝꯈꯤ꯫ ꯏꯃꯥꯒꯤ ꯑꯔꯣꯏꯕ ꯃꯤꯀꯨꯞꯇ ꯍꯥꯏꯔꯝꯈꯤꯕ ꯋꯥꯐꯝ ꯑꯗꯨꯕꯨ ꯑꯩꯅ ꯉꯁꯤꯁꯨ ꯉꯥꯛꯂꯤ꯫ ꯑꯗꯨꯅꯅꯤ ꯑꯩꯅ ꯅꯈꯣꯏ ꯑꯅꯤꯕꯨ ꯊꯕꯛ ꯁꯨꯕ ꯌꯥꯔꯣꯏ ꯍꯥꯏꯗꯨꯅ ꯊꯤꯡꯂꯤꯕꯁꯤ꯫ ꯃꯇꯨꯡꯗ ꯑꯗꯨꯒꯨꯝꯕ ꯋꯥꯐꯝ ꯑꯗꯣ ꯑꯃꯨꯛ ꯍꯟꯅ ꯍꯥꯏꯒꯅꯨꯀꯣ꯫" ꯑꯃꯔꯣꯝꯗ ꯂꯤꯛꯂꯥꯏꯅꯨ ꯑꯁꯤ ꯑꯇꯣꯝꯕꯤ ꯑꯣꯏꯕꯒꯤ ꯍꯧꯅꯕꯤ ꯅꯤꯡꯈꯤꯕꯗ ꯃꯗꯨꯅ ꯆꯨꯝꯃꯤ ꯍꯥꯏꯕ ꯋꯥꯈꯜ ꯑꯗꯨꯃ ꯏꯔꯣꯏꯅꯗꯨꯅ ꯑꯗꯨꯃꯛ ꯂꯩꯖꯩ꯫ ꯍꯌꯥꯏꯅꯨ ꯃꯇꯝ ꯑꯗꯨꯕꯨ ꯍꯪꯒꯠꯅ ꯅꯤꯡꯁꯤꯡꯂꯨꯗꯨꯅ ꯃꯃꯤꯠ ꯑꯅꯤꯗꯨ ꯄꯤꯔꯥꯡ ꯂꯥꯏꯖ ꯏꯍꯧꯔꯛꯂꯝꯃꯤ꯫ ꯃꯇꯝꯗꯨꯅꯤ ꯑꯔꯣꯏꯕ ꯃꯤꯀꯨꯞ ꯉꯥꯏꯗꯨꯅ ꯂꯩꯔꯤꯕꯤ ꯃꯃꯥ ꯑꯗꯨꯅ ꯃꯅꯥꯛꯇ ꯐꯝꯂꯤꯕꯤ ꯄꯤꯛꯂꯤꯕ ꯃꯆꯥ ꯑꯅꯤꯕꯨ ꯃꯆꯥ ꯑꯍꯜꯒꯤ ꯃꯈꯨꯠꯇ ꯁꯤꯟꯅꯗꯨꯅ ꯑꯁꯨꯝꯅ ꯍꯥꯏꯔꯝꯈꯤ, "ꯏꯃꯥꯒꯤ ꯍꯌꯥꯏꯅꯨ, ꯅꯆꯤꯜ ꯅꯅꯥꯎ ꯑꯍꯨꯝ ꯑꯁꯦ ꯑꯣꯟꯊꯣꯛꯅ ꯂꯥꯏꯕꯛ ꯊꯤꯔꯅꯤꯀꯣ꯫ ꯄꯟꯊꯧ ꯃꯍꯥꯛꯀꯁꯨ ꯉꯟꯅ ꯀꯥꯏꯅꯈꯤ, ꯑꯗꯨꯒ ꯍꯧꯖꯤꯛꯅ ꯄꯂꯦꯝ ꯑꯩꯒ ꯑꯃꯨꯛ ꯁꯦꯠꯅꯕ ꯇꯥꯔꯦ꯫ ꯏꯃꯥꯒꯤ ꯆꯔꯩꯍꯟ, ꯅꯪꯅꯅꯦ ꯅꯅꯥꯎ ꯑꯅꯤꯁꯤꯕꯨ ꯆꯦꯛꯁꯤꯟꯅ ꯁꯦꯟꯅꯔꯛꯎꯀꯣ꯫ ꯑꯋꯥꯕ ꯊꯕꯛ ꯑꯃꯠꯇ ꯁꯨꯍꯜꯂꯛꯀꯅꯨꯀꯣ꯫ ꯃꯤꯅ ꯂꯝꯖꯥ ꯃꯆꯥꯅꯦ ꯍꯥꯏꯗꯨꯅ ꯋꯥ ꯉꯥꯡꯍꯜꯂꯛꯀꯅꯨ꯫ ꯂꯥꯏꯑꯣꯏꯈ꯭ꯔꯕ ꯅꯃꯥ ꯅꯄꯥꯕꯨ ꯄꯤꯕꯟ ꯄꯥꯕꯟꯅꯍꯜꯂꯛꯀꯅꯨꯀꯣ꯫ ꯅꯣꯡꯗꯝ ꯊꯤꯕꯤ ꯅꯅꯥꯎ ꯑꯅꯤꯁꯤꯒ ꯈꯠꯅ ꯆꯩꯅꯕ ꯌꯥꯎꯗꯅ ꯍꯔꯥꯎꯅ ꯂꯩꯕ ꯑꯣꯏꯌꯨꯀꯣ꯫" ꯑꯔꯣꯏꯕ ꯋꯥꯍꯩꯁꯤꯡ ꯑꯗꯨꯕꯨ ꯅꯤꯡꯁꯤꯡꯗꯨꯅ ꯃꯤꯠꯂꯨ ꯑꯅꯤꯗ ꯇꯁꯦꯡꯅ ꯄꯤꯔꯥꯡ ꯏꯍꯧꯗꯨꯅ ꯁꯤꯟꯊꯔꯛꯂꯝꯃꯤ꯫ ꯄꯤꯌꯥꯏꯅꯨꯅ ꯃꯆꯦꯒꯤ ꯃꯇꯧ ꯑꯗꯨꯕꯨ ꯎꯉꯝꯗ꯭ꯔꯗꯨꯅ ꯊꯦꯝꯖꯤꯟꯖꯩ꯫ "ꯏꯆꯦ, ꯀꯞꯂꯒꯅꯨꯁꯦ꯫ ꯏꯆꯦꯅ ꯀꯞꯄꯁꯦ ꯅꯅꯥꯎ ꯑꯩ ꯌꯦꯡꯕ ꯉꯝꯖꯗꯦ꯫ ꯁꯦ, ꯀꯞꯂꯒꯅꯨ꯫" ꯂꯤꯛꯂꯥꯏꯅꯨꯕꯨ ꯌꯦꯡꯗꯨꯅ ꯑꯃꯨꯛ ꯍꯥꯏꯔꯛꯏ, "ꯏꯆꯦꯅ ꯀꯞꯄꯁꯦ ꯅꯪꯕꯨ ꯌꯦꯡꯕ ꯉꯝꯕ꯭ꯔꯣ? ꯅꯪꯅ ꯑꯁꯨꯛ ꯌꯥꯝꯅ ꯅꯤꯡꯉꯥꯏ ꯐꯠꯇ꯭ꯔꯤꯕꯁꯤ ꯀꯔꯤꯒꯤꯅꯣ?" ꯂꯤꯛꯂꯥꯏꯅꯨ ꯆꯥꯛꯈꯨꯝ ꯑꯗꯨꯗ ꯐꯝꯂꯝꯕꯗꯒꯤ ꯐꯨꯛ ꯍꯧꯒꯠꯈꯤꯔꯝꯃꯤ꯫ ꯑꯗꯨꯒ ꯃꯐꯝ ꯑꯗꯨꯗꯒꯤ ꯊꯣꯛꯇꯨꯅ ꯃꯍꯥꯛꯀꯤ ꯀꯥꯗ ꯊꯨꯅ ꯆꯪꯈꯤꯔꯝꯃꯤ꯫ ꯍꯌꯥꯏꯅꯨꯅ ꯄꯤꯌꯥꯏꯅꯨꯕꯨ ꯌꯦꯡꯗꯨꯅ, "ꯏꯆꯦꯒꯤ ꯄꯤꯌꯥꯏꯅꯨ, ꯅꯪꯁꯨ ꯅꯅꯥꯎ ꯑꯁꯤꯒ ꯈꯛ ꯃꯥꯟꯅꯒꯅꯨ꯫ ꯂꯤꯛꯂꯥꯏ ꯑꯁꯦ ꯃꯔꯩ ꯐꯠꯇꯦ ꯍꯥꯏꯕ ꯅꯪꯁꯨ ꯈꯪꯂꯤꯕ ꯅꯠꯇ꯭ꯔꯥ? ꯑꯉꯥꯡꯅꯤ, ꯃꯍꯥꯛꯅ ꯉꯥꯡꯅꯤꯡꯕ ꯃꯈꯩ ꯉꯥꯡꯖꯁꯅꯤ꯫ ꯑꯗꯨꯝꯅ ꯈꯟꯗꯣꯛꯂꯕꯗꯤ ꯌꯥꯔꯔꯣꯏꯗ꯫ ꯅꯤꯡꯉꯥꯏ ꯇꯧꯋꯦ ꯍꯥꯏꯗꯨꯅ ꯑꯗꯨꯃꯛ ꯇꯧꯍꯜꯂꯁꯦ ꯍꯥꯏꯔꯤꯕ꯭ꯔꯣ? ꯅꯪ ꯑꯩ ꯃꯆꯦꯅꯤ, ꯋꯥꯔꯛ ꯋꯥꯇꯦꯝꯗꯨꯅ ꯁꯦꯝꯗꯣꯛꯍꯧꯒꯗꯕꯅꯤ꯫" "ꯆꯨꯝꯃꯤ, ꯑꯗꯨꯕꯨ ꯃꯥꯁꯨ ꯌꯨꯝꯒꯤ ꯀꯨꯞꯅꯣꯝꯁꯤꯡꯁꯦ ꯍꯣꯠꯅꯕꯗ ꯋꯥꯖꯔꯕꯅꯤ꯫ ꯀꯨꯝꯒꯤ ꯍꯔꯥꯎ ꯀꯨꯝꯍꯩ ꯑꯃ ꯂꯥꯛꯄꯗ ꯁꯦꯠꯅ ꯆꯥꯅꯕ ꯂꯩꯇꯕꯅ ꯅꯇꯥꯔꯣꯏꯁꯤꯡꯒꯤ ꯃꯔꯛꯇ ꯇꯤꯟꯖꯕ ꯐꯪꯖꯗ꯭ꯔꯕꯅꯤ꯫ ꯃꯍꯥꯛꯁꯨ ꯃꯍꯥꯛꯀꯤ ꯑꯅꯤꯡꯕ ꯑꯄꯥꯝꯕ ꯑꯗꯨꯕꯨ ꯍꯥꯏꯖꯕꯅꯤ꯫ ꯑꯩꯅ ꯉꯝꯂꯕ ꯀꯥꯟꯗ ꯂꯩꯁꯨ ꯉꯥꯏ꯫ ꯍꯌꯦꯡꯈꯩꯗꯤ ꯃꯥꯟꯅꯒꯅꯨꯀꯣ꯫" "ꯍꯣꯏ, ꯏꯆꯦ꯫" ꯃꯈꯣꯜ ꯑꯗꯨ ꯈꯔ ꯍꯧꯔꯞꯅ ꯃꯅꯥꯎꯅꯨꯄꯤꯕꯨ ꯑꯃꯨꯛ ꯀꯧꯏ꯫ "ꯂꯤꯛꯂꯥꯏ, ꯆꯥꯛ ꯑꯁꯦ ꯊꯣꯡꯂꯕꯗꯤ ꯂꯣꯏꯁꯤꯜꯂꯝꯃꯨ ꯂꯥꯎ꯫" ꯍꯌꯥꯏꯅꯨꯅ, "ꯑꯩ ꯑꯗꯨꯝ ꯂꯣꯏꯁꯤꯜꯂꯒꯦꯁꯦ꯫" "ꯏꯆꯦꯗꯤ ꯅꯨꯃꯤꯠ ꯆꯨꯞꯄ ꯑꯃ ꯅꯨꯡꯁꯥ ꯃꯔꯛꯇ ꯐꯧꯗꯨꯅ ꯊꯕꯛ ꯋꯥꯅ ꯁꯨꯔꯨꯕꯅꯤ꯫ ꯑꯃꯨꯛ ꯆꯥꯛꯈꯨꯝ ꯆꯪꯕ ꯍꯧꯅꯗꯦ꯫ ꯑꯩ ꯑꯣꯏꯅ ꯂꯣꯏꯁꯤꯜꯂꯒꯦ꯫" "ꯌꯥꯅꯤ, ꯌꯥꯅꯤ, ꯑꯩ ꯑꯗꯨꯝ ꯇꯧꯒꯦ꯫ ꯆꯦꯡ ꯆꯥꯛ ꯈꯔꯁꯨ ꯑꯩꯅ ꯀꯩꯊꯦꯜꯗꯒꯤ ꯂꯩꯔꯛꯄꯅꯤ꯫ ꯈꯥꯎ ꯑꯗꯨꯗ ꯌꯥꯎꯔꯤꯕꯁꯤꯡꯗꯣ ꯅꯪꯅ ꯑꯃꯨꯛꯇ ꯂꯣꯏꯁꯤꯜꯂꯨ꯫" ꯍꯌꯥꯏꯅꯨꯅ ꯆꯥꯛꯈꯨꯝꯗ ꯆꯪꯗꯨꯅ ꯆꯥꯛ ꯊꯣꯡꯕ ꯑꯗꯨ ꯃꯈꯥ ꯆꯠꯊꯩ꯫ ꯑꯗꯨꯒ ꯄꯤꯌꯥꯏꯅꯨꯅ ꯄꯣꯠ ꯆꯩꯁꯤꯡꯗꯨ ꯃꯐꯝ ꯆꯥꯅ ꯂꯣꯏꯁꯤꯜꯂꯤ꯫ ꯃꯗꯨ ꯂꯣꯏꯔꯕ ꯇꯨꯡꯗ ꯂꯪꯆꯥꯛ ꯆꯥꯛꯐꯝ ꯑꯗꯨꯗ ꯑꯃꯨꯛ ꯐꯝꯊꯩ꯫ ꯂꯪꯆꯥꯛ ꯑꯗꯨꯕꯨ ꯃꯈꯥ ꯇꯥꯅ ꯑꯃꯨꯛ ꯆꯥꯛꯊꯔꯝꯃꯤ꯫ ꯍꯌꯥꯏꯅꯨꯅ ꯃꯅꯥꯎꯅꯨꯄꯤꯕꯨ ꯌꯦꯡꯗꯨꯅ ꯍꯥꯏꯔꯛꯏ, "ꯅꯪꯒꯤ ꯂꯪ ꯑꯗꯨꯗꯤ ꯃꯄꯨ ꯀꯌꯥꯝ ꯂꯩꯔꯤ?" "ꯃꯁꯤꯅ ꯂꯣꯏꯔꯦ꯫" "ꯐꯔꯦ, ꯅꯨꯃꯤꯠ ꯅꯤꯅꯤ ꯍꯨꯝꯅꯤ ꯂꯩꯔꯒꯗꯤ ꯂꯧꯈꯥꯎ ꯁꯦꯜ ꯈꯔ ꯐꯪꯕꯁꯨ ꯌꯥꯏ꯫ ꯍꯧꯖꯤꯛ ꯑꯩꯅ ꯀꯨꯝꯂꯤꯕ ꯑꯁꯤꯒꯤ ꯁꯦꯜꯗꯤ ꯃꯃꯥꯡꯗ ꯍꯥꯟꯅ ꯂꯣꯏꯅ ꯂꯧꯊꯣꯛꯇꯨꯅ ꯁꯤꯖꯤꯟꯅꯈ꯭ꯔꯕꯅꯤ꯫ ꯑꯗꯨꯅ ꯑꯃꯠꯇ ꯐꯪꯗ꯭ꯔꯦ꯫ ꯃꯗꯨꯗ ꯂꯩꯔꯁꯤꯀꯣ꯫" "ꯍꯣꯏ, ꯏꯆꯦ꯫" ꯃꯤꯀꯨꯞ ꯑꯃꯒꯤ ꯃꯇꯨꯡꯗꯅꯤ ꯍꯌꯥꯏꯅꯨꯅ ꯆꯥꯛ ꯑꯗꯨꯕꯨ ꯂꯣꯏꯗꯨꯅ ꯄꯨꯈꯝ ꯑꯅꯤꯗ ꯊꯤꯗꯣꯛꯂꯤ꯫ ꯃꯍꯥꯛꯅ ꯍꯥꯏꯔꯛꯏ, "ꯆꯥꯛ ꯑꯁꯦ ꯁꯥꯔꯤꯀꯥꯟꯗ ꯆꯥꯍꯧꯁꯤ꯫ ꯅꯅꯥꯎꯅꯨꯄꯤꯕꯨ ꯀꯧꯕꯤꯔꯨꯁꯣ ꯑꯃꯨꯛꯇ꯫" ꯄꯤꯌꯥꯏꯅꯨꯅ ꯃꯅꯥꯎꯅꯨꯄꯤꯒꯤ ꯀꯥꯗ ꯆꯪꯂꯛꯇꯨꯅ ꯀꯧꯏ, "ꯂꯤꯛꯂꯥꯏ, ꯂꯤꯛꯂꯥꯏꯅꯨ, ꯏꯆꯦꯅ ꯆꯥꯛ ꯂꯣꯏꯍꯧꯔꯦ, ꯆꯥꯔꯨꯔꯁꯤ ꯂꯥꯛꯑꯣ꯫" ꯑꯗꯨꯕꯨ ꯃꯇꯝ ꯑꯁꯤꯗ ꯂꯤꯛꯂꯥꯏꯅꯨꯗꯤ ꯇꯨꯝꯊꯗꯨꯅ ꯂꯩꯔꯝꯂꯦ꯫ "ꯍꯩꯃꯥ, ꯇꯨꯝꯂꯕ꯭ꯔꯣ ꯅꯪꯕꯣ?" ꯑꯃꯨꯛ ꯊꯣꯛꯂꯛꯇꯨꯅ ꯆꯥꯛꯈꯨꯝꯗ ꯆꯪꯉꯤ꯫ "ꯏꯆꯦ, ꯂꯤꯛꯂꯥꯏꯗꯤ ꯇꯨꯝꯗꯨꯅ ꯂꯩꯍꯧꯔꯦ꯫" "ꯇꯨꯝꯍꯧꯔꯦ ꯍꯥꯏꯕ? ꯇꯨꯝꯖꯔꯁꯅꯨ ꯑꯗꯨꯗꯤ꯫ ꯂꯥꯛꯑꯣ, ꯑꯩꯈꯣꯏ ꯑꯅꯤ ꯆꯥꯊꯣꯛꯂꯁꯤ꯫ ꯃꯍꯥꯛꯀꯤꯅ ꯄꯨꯈꯝ ꯑꯃꯁꯤ ꯊꯝꯂꯁꯤ꯫ ꯍꯣꯔꯦꯟ ꯂꯥꯝꯂꯀꯥꯟꯗ ꯍꯧꯒꯠꯇꯨꯅ ꯆꯥꯖꯔꯁꯅꯤ꯫" ꯑꯁꯨꯝꯅ ꯍꯥꯏꯗꯨꯅ ꯃꯈꯣꯏ ꯑꯅꯤꯅ ꯆꯥꯛ ꯆꯥꯔꯤ꯫ ꯃꯊꯪꯒꯤ ꯅꯨꯃꯤꯠꯅꯤ꯫ ꯍꯌꯥꯏꯅꯨꯗꯨ ꯉꯟꯅ ꯍꯧꯒꯠꯂꯤ꯫ ꯌꯨꯝꯒꯤ ꯊꯕꯛ ꯈꯔ ꯇꯧꯔꯕ ꯇꯨꯡꯗꯅꯤ꯫ ꯅꯨꯄꯤ ꯑꯃ ꯆꯪꯂꯛꯏ, ꯑꯗꯨꯒ ꯍꯌꯥꯏꯅꯨꯕꯨ ꯌꯦꯡꯗꯨꯅ ꯍꯥꯏꯔꯛꯏ, "ꯍꯌꯥꯏꯅꯨ, ꯑꯩꯈꯣꯏꯗꯤ ꯊꯣꯔꯛꯂꯕꯅꯤ꯫ ꯅꯪꯁꯨ ꯊꯣꯔꯛꯂꯣ, ꯅꯪ ꯀꯧꯕ ꯆꯪꯂꯛꯂꯤꯕꯅꯤ꯫" "ꯍꯣꯏ ꯏꯆꯦ, ꯑꯩ ꯊꯨꯅ ꯊꯣꯛꯂꯛꯂꯒꯦ꯫" ꯅꯨꯄꯤ ꯑꯗꯨ ꯆꯠꯈ꯭ꯔꯦ꯫ ꯍꯌꯥꯏꯅꯨꯅ ꯂꯧꯕꯨꯛꯇ ꯀꯨꯝꯕꯗ ꯁꯦꯠꯅꯕ ꯃꯐꯤ ꯃꯔꯣꯜꯁꯤꯡ ꯑꯗꯨꯕꯨ ꯂꯣꯏꯁꯤꯜꯂꯤ꯫ ꯑꯃꯨꯛꯁꯨ ꯃꯅꯥꯎ ꯌꯥꯏꯃꯕꯨ ꯀꯧꯗꯨꯅ ꯍꯥꯏ, "ꯄꯤꯌꯥꯏꯅꯨ, ꯅꯅꯥꯎꯅꯨꯄꯤꯗꯣ ꯍꯧꯖꯤꯛ ꯐꯥꯎꯕ ꯍꯧꯒꯠꯇ꯭ꯔꯤꯕꯔꯥ?" "ꯍꯧꯒꯠꯇ꯭ꯔꯤ, ꯍꯧꯗꯣꯛꯄꯒ ꯑꯃꯠꯇ ꯇꯥꯗꯦ꯫" "ꯃꯁꯥꯒ ꯅꯨꯡꯉꯥꯏꯇ꯭ꯔꯕ ꯖꯥꯠꯂꯅꯤ ꯃꯥꯕꯣ?" "ꯀꯔꯤꯁꯨ ꯇꯧꯔꯝꯂꯣꯏꯗ, ꯃꯔꯤꯟ ꯇꯟꯗꯨꯅ ꯇꯨꯝꯁꯤꯜꯂꯤꯕ ꯑꯣꯏꯒꯅꯤ꯫ ꯍꯧꯖꯤꯛ ꯃꯤꯅ ꯀꯧꯔꯝꯂꯤꯕꯗꯣ ꯏꯆꯦ ꯊꯣꯛꯂꯗꯧ ꯅꯠꯇ꯭ꯔꯣ?" "ꯊꯣꯛꯂꯅꯤ꯫ ꯑꯩꯒꯤ ꯆꯥꯛꯇꯤ ꯂꯧꯕꯨꯛꯇ ꯃꯈꯣꯏꯅ ꯄꯨꯔꯛꯄꯗꯣ ꯃꯗꯨꯗꯒꯤ ꯆꯥꯔꯅꯤ꯫ ꯅꯈꯣꯏ ꯑꯅꯤ ꯊꯣꯡꯗꯨꯅ ꯆꯥꯃꯤꯟꯅꯧꯀꯣ꯫ ꯈꯠꯅꯗꯕꯤ ꯐꯖꯅ ꯂꯩꯔꯝꯃꯨ꯫ ꯏꯆꯦ ꯉꯟꯅ ꯍꯜꯂꯛꯀꯅꯤ꯫" ꯍꯤꯡꯅꯕꯒꯤ ꯂꯥꯟꯐꯝ ꯑꯁꯤꯗ ꯃꯆꯦ ꯑꯣꯏꯕꯤ ꯃꯍꯥꯛꯅ ꯄꯂꯦ ꯃꯃꯥ ꯑꯣꯏꯕꯤ ꯑꯃꯒꯤ ꯁꯛꯇꯝꯗ ꯂꯥꯡꯗꯨꯅ ꯃꯅꯥꯎ ꯑꯅꯤꯒꯤꯗꯃꯛ ꯍꯣꯠꯅꯔꯤ꯫ ꯍꯌꯥꯏꯅꯨ ꯊꯣꯛꯈ꯭ꯔꯦ꯫ ꯄꯤꯌꯥꯏꯅꯨꯅ ꯃꯅꯥꯎꯅꯨꯄꯤꯒꯤ ꯀꯥ ꯇꯝꯅ ꯆꯪꯂꯛꯇꯨꯅ ꯑꯃꯨꯛ ꯑꯁꯨꯝꯅ ꯍꯥꯏ, "ꯃꯁꯤꯒꯤ ꯑꯉꯥꯡ ꯑꯁꯦ ꯀꯌꯥꯗ ꯃꯔꯤꯟ ꯇꯜꯂꯤꯕꯅꯣ ꯌꯦꯡꯉꯨꯅꯦ꯫ ꯉꯔꯥꯡꯁꯨ ꯅꯨꯃꯤꯗꯥꯡ ꯉꯟꯅ ꯇꯨꯝꯈꯤꯕꯅꯤ, ꯑꯗꯨꯒ ꯍꯧꯖꯤꯛ ꯐꯥꯎꯕ ꯍꯧꯗꯦꯅꯦ꯫ ꯂꯤꯛꯂꯥꯏ, ꯊꯨꯅ ꯍꯧꯒꯠꯂꯣ꯫ ꯑꯌꯨꯛꯀꯤ ꯆꯥꯛ ꯑꯁꯦ ꯅꯪꯅ ꯊꯣꯡꯒꯗꯕꯅꯤ꯫ ꯑꯩ ꯂꯪꯆꯥꯛ ꯆꯥꯛꯄ ꯂꯣꯏꯁꯤꯟꯗ꯭ꯔꯤ꯫ ꯉꯁꯤ ꯉꯝꯅꯕ ꯂꯣꯏꯁꯤꯟꯗꯣꯏꯅꯤ꯫" ꯑꯁꯤ ꯍꯥꯏꯔꯒ ꯃꯥꯡꯒꯣꯜꯗ ꯊꯣꯛꯇꯨꯅ ꯃꯆꯤ ꯑꯃꯗ ꯂꯪꯆꯥꯛ ꯆꯥꯛꯄ ꯍꯧꯏ꯫ ꯄꯤꯌꯥꯏꯅꯨꯅ ꯂꯪ ꯂꯪꯒꯥꯏ ꯑꯃ ꯆꯥꯛꯂꯕ ꯐꯥꯎꯕ ꯃꯅꯥꯎꯅꯨꯄꯤꯅ ꯍꯧꯒꯠꯄꯒꯤ ꯃꯈꯣꯜ ꯇꯥꯔꯝꯗꯦ꯫ "ꯑꯣꯟꯊꯣꯛꯅ ꯑꯅꯝ ꯀꯟꯕ ꯑꯉꯥꯡꯅꯤꯀꯣ ꯃꯁꯦ꯫ ꯑꯌꯨꯛꯀꯤ ꯆꯥꯛ ꯑꯁꯦ ꯑꯩꯅ ꯍꯦꯛ ꯅꯝꯗꯅ ꯊꯣꯡꯗꯧꯔꯤ꯫ ꯀꯌꯥꯗ ꯐꯠꯇ꯭ꯔꯤꯕ ꯑꯉꯥꯡꯅꯣ ꯌꯦꯡꯉꯨꯅꯦ꯫ ꯇꯨꯝꯃꯨ, ꯇꯨꯝꯃꯨ ꯅꯪ, ꯇꯨꯝꯃꯨꯀꯣ ꯅꯪ꯫" ꯄꯤꯌꯥꯏꯅꯨ ꯍꯧꯒꯠꯇꯨꯅ ꯆꯥꯛꯈꯨꯝꯗ ꯆꯪꯉꯤ꯫ ꯆꯥꯛꯈꯨꯝꯗ ꯆꯪꯂꯨꯕ ꯃꯇꯝꯗ ꯉꯔꯥꯡ ꯃꯍꯥꯛꯅ ꯆꯥꯛꯎꯝꯗ ꯎꯞꯇꯨꯅ ꯊꯝꯂꯝꯕ ꯆꯥꯛ ꯁꯔꯨꯛ ꯑꯗꯨ ꯎꯞꯇꯨꯅ ꯑꯁꯨꯃꯛ ꯂꯩꯔꯝꯕꯗꯨ ꯎꯔꯦ꯫ "ꯍꯩꯃꯥ, ꯆꯥꯛ ꯑꯁꯦ ꯆꯥꯗꯕ ꯃꯥꯜꯂꯤꯅꯦ, ꯑꯗꯨꯒ ꯍꯧꯖꯤꯛ ꯐꯥꯎꯁꯨ ꯍꯧꯒꯠꯇꯕ?" ꯑꯁꯤ ꯈꯟꯗꯨꯅ ꯑꯃꯨꯛ ꯊꯣꯛꯂꯛꯏ꯫ ꯃꯅꯥꯎꯅꯨꯄꯤꯒꯤ ꯐꯃꯨꯡꯗ ꯈꯜꯂꯤꯕ ꯀꯥꯡꯈꯜ ꯑꯗꯨꯕꯨ ꯍꯥꯏꯒꯠꯇꯨꯅ ꯃꯁꯥ ꯅꯣꯝꯗꯨꯅ ꯍꯧꯗꯣꯛꯏ꯫ "ꯂꯤꯛꯂꯥꯏ, ꯅꯪꯕꯨ ꯇꯥꯕ꯭ꯔꯥ? ꯁꯦ, ꯍꯧꯒꯠꯂꯣ, ꯊꯦꯡꯉꯦ꯫ ꯅꯪꯗꯤ ꯉꯔꯥꯡ ꯆꯥꯛ ꯑꯗꯨꯃꯛ ꯆꯥꯗ꯭ꯔ ꯃꯥꯜꯂꯦꯅꯦ꯫ ꯁꯦ, ꯍꯧꯒꯠꯂꯣ꯫" ꯂꯤꯛꯂꯥꯏꯅꯨ ꯃꯁꯥ ꯑꯗꯨ ꯂꯦꯡꯂꯛꯏ꯫ ꯃꯃꯥꯏ ꯃꯃꯤꯠ ꯑꯗꯨ ꯏꯃꯛ ꯃꯛꯁꯤꯜꯂꯤ꯫ "ꯁꯦ, ꯍꯧꯒꯠꯂꯣ꯫ ꯅꯆꯤꯟ ꯅꯌꯥ ꯁꯦꯡꯗꯣꯛꯂꯨꯔꯣ꯫ ꯏꯆꯦ ꯆꯥꯛ ꯊꯣꯡꯕ ꯍꯧꯔꯝꯂꯒꯦ꯫" ꯂꯤꯛꯂꯥꯏꯅꯨ ꯃꯆꯦꯝꯅ ꯍꯥꯏꯔꯤꯕ ꯋꯥꯐꯝ ꯑꯗꯨꯕꯨ ꯇꯥꯗꯈꯩ ꯃꯃꯥꯏ ꯑꯗꯨ ꯂꯩꯁꯤꯟꯗꯨꯅ ꯑꯃꯨꯛ ꯃꯃꯤꯠ ꯎꯏꯁꯤꯟꯈꯤ꯫ "ꯅꯪꯕꯨ ꯍꯧꯒꯠꯂꯣ ꯍꯥꯏ ꯋꯥꯅꯤ꯫ ꯅꯨꯃꯤꯠ ꯑꯁꯦ ꯑꯥ ꯌꯧꯔꯦ꯫ ꯉꯔꯥꯡꯁꯨ ꯆꯥꯛ ꯆꯥꯗꯦ꯫ ꯍꯧꯒꯠꯂꯣ꯫ ꯏꯆꯦ ꯆꯕꯣꯟ ꯃꯍꯤ ꯂꯧꯕꯤꯒꯦ, ꯈꯔ ꯊꯛꯅꯕ꯫" ꯂꯤꯛꯂꯥꯏꯅꯨꯅ ꯇꯞꯅ ꯍꯥꯏꯔꯛꯏ꯫ "ꯏꯆꯦ, ꯑꯩ ꯉꯥꯏꯍꯥꯛꯇꯒ ꯇꯨꯝꯈꯤꯒꯦ꯫" "ꯅꯪꯕꯨ ꯉꯔꯥꯡ ꯅꯨꯃꯤꯗꯥꯡꯁꯨ ꯉꯟꯅ ꯇꯨꯝꯕꯗꯥꯏ? ꯁꯦ, ꯍꯧꯒꯠꯂꯣ꯫ ꯍꯣꯔꯦꯟ ꯅꯨꯡꯊꯤꯜꯗ ꯑꯃꯨꯛ ꯇꯨꯝꯃꯨ꯫" "ꯏꯆꯦ, ꯑꯩ ꯍꯛꯆꯥꯡ ꯌꯥꯝ ꯅꯨꯡꯉꯥꯏꯇꯤꯌꯦ꯫ ꯑꯩ ꯉꯥꯏꯍꯥꯛꯇꯒ ꯇꯨꯝꯈꯤꯒꯦ꯫" "ꯍꯛꯆꯥꯡ ꯅꯨꯡꯉꯥꯏꯇꯦ ꯍꯥꯏꯕ? ꯑꯗꯨ ꯉꯁꯥꯏꯅ ꯍꯥꯏꯕ ꯌꯥꯗꯕ꯭ꯔꯣ?" ꯃꯈꯨꯕꯥꯛ ꯑꯗꯨꯅ ꯃꯅꯥꯎꯅꯨꯄꯤꯒꯤ ꯂꯥꯏꯕꯛ ꯑꯗꯨꯗ ꯅꯝꯗꯨꯅ ꯑꯃꯨꯛ ꯌꯦꯡꯉꯤ꯫ "ꯍꯩꯃꯥ, ꯃꯁꯥꯁꯤꯗꯤ ꯎꯟꯃꯨꯛ ꯏꯪꯉꯤꯅ꯫ ꯐꯔꯦ, ꯐꯩꯖꯨꯞ ꯁꯨꯞꯇꯨꯅ ꯉꯥꯏꯍꯥꯛ ꯇꯨꯝꯂꯣ꯫ ꯏꯆꯦ ꯆꯥꯛ ꯊꯣꯡꯈꯤꯒꯦ꯫" ꯄꯤꯌꯥꯏꯅꯨꯅ ꯆꯥꯛꯈꯨꯝꯗ ꯆꯪꯗꯨꯅ ꯆꯥꯛ ꯊꯣꯡꯈꯤꯔꯝꯃꯤ꯫ ꯃꯇꯝꯅ ꯍꯧꯖꯤꯟꯈꯤꯗꯨꯅ ꯃꯝꯁꯤꯜꯂꯛꯄ ꯃꯇꯝ ꯑꯗꯨ ꯌꯧꯔꯛꯂꯝꯃꯤ꯫ ꯂꯤꯛꯂꯥꯏꯅꯨ ꯇꯁꯦꯡꯅ ꯅꯥꯗꯨꯅ ꯐꯝꯖꯥꯎ ꯑꯗꯨꯗ ꯌꯥꯇꯥꯗꯨꯅ ꯂꯩꯔꯤ꯫ ꯃꯃꯥꯏ ꯃꯃꯤꯠ, ꯃꯆꯤꯟꯕꯥꯜ ꯑꯗꯨꯁꯨ ꯂꯣꯏꯅ ꯃꯛꯁꯤꯜꯂꯤ꯫ ꯃꯅꯥꯛꯇꯅ ꯄꯤꯌꯥꯏꯅꯨꯅ ꯐꯝꯗꯨꯅ ꯁꯦꯕꯥ ꯇꯧꯕꯤꯔꯤ꯫ ꯑꯃꯨꯛꯁꯨ ꯍꯥꯏꯔꯛꯏ, "ꯂꯤꯛꯂꯥꯏ, ꯅꯪꯕꯨ ꯏꯆꯦꯗ ꯁꯥꯎꯕ꯭ꯔꯅꯦ? ꯏꯆꯦꯅ ꯅꯪꯉꯣꯟꯗ ꯈꯔ ꯉꯥꯡꯕ ꯁꯛꯄꯁꯦ ꯅꯪꯕꯨ ꯅꯨꯡꯉꯥꯏꯇ꯭ꯔꯕ꯭ꯔꯥ? ꯏꯆꯦꯝ ꯑꯩꯈꯣꯏ ꯑꯅꯤꯒꯤ ꯃꯤꯠꯇ ꯅꯪꯁꯦ ꯑꯉꯥꯡ ꯃꯆꯥ ꯑꯃꯒꯨꯝꯕꯅꯤ꯫ ꯅꯪꯉꯣꯟꯗ ꯆꯩꯕ ꯅꯠꯇꯤꯌꯦ, ꯅꯪꯕꯨ ꯅꯨꯡꯁꯤꯗꯨꯅ ꯂꯛꯅꯕꯅꯤ꯫ ꯅꯪꯅ ꯑꯁꯨꯝꯅ ꯅꯥꯗꯨꯅ ꯂꯩꯕꯁꯦ ꯏꯆꯦ ꯌꯦꯡꯕ ꯉꯝꯗꯦ꯫ ꯁꯦ, ꯅꯥꯕ ꯐꯔꯣ꯫" ꯂꯤꯛꯂꯥꯏꯅꯨꯗꯨ ꯋꯥ ꯑꯃꯠꯇ ꯉꯥꯡꯗꯅ ꯇꯨꯃꯤꯟꯅ ꯌꯥꯇꯥꯔꯤ꯫ ꯄꯤꯌꯥꯏꯅꯨꯅ ꯑꯃꯨꯛ ꯃꯈꯥ ꯇꯥꯔꯛꯏ, "ꯃꯇꯝ ꯑꯁꯤꯁꯨ ꯃꯝꯁꯤꯜꯂꯛꯂꯦ꯫ ꯏꯆꯦꯁꯨ ꯁꯣꯏꯗꯅ ꯍꯜꯂꯛꯂꯒꯅꯤ꯫ ꯆꯥꯛ ꯂꯥꯝꯃꯦ ꯍꯥꯏꯔꯒꯅꯤ꯫ ꯏꯆꯦꯅꯦ, ꯆꯥꯛ ꯑꯃꯨꯛꯇ ꯊꯣꯡꯂꯨꯈꯤꯒꯦꯀꯣ꯫" ꯑꯁꯤ ꯍꯥꯏꯗꯨꯅ ꯍꯧꯒꯠꯂꯛꯏ, ꯑꯗꯨꯒ ꯆꯥꯛꯈꯨꯝꯗ ꯆꯪꯏ꯫ ꯆꯥꯛꯈꯨꯝꯗ ꯆꯪꯗꯨꯅ ꯃꯩ ꯊꯥꯒꯠꯄ ꯍꯧꯏ꯫ ꯆꯐꯨ ꯑꯗꯨꯗ ꯃꯍꯤ ꯍꯥꯞꯇꯨꯅ ꯃꯩꯊꯛꯇ ꯊꯥꯡꯒꯠꯈ꯭ꯔꯦ꯫ ꯃꯇꯥꯡ ꯑꯁꯤꯗ ꯈꯪꯅꯤꯡ ꯅꯤꯡꯁꯤꯡꯂꯛꯂꯝꯃꯤ꯫ "ꯑꯍꯩꯃꯥ, ꯅꯨꯃꯤꯗꯥꯡ ꯊꯣꯡꯅꯕ ꯆꯦꯡ ꯑꯃꯠꯇ ꯂꯩꯈꯤꯗꯦꯀꯣ ꯉꯁꯥꯏ꯫" ꯑꯁꯤ ꯈꯟꯗꯨꯅ ꯍꯧꯒꯠꯂꯤ, ꯑꯗꯨꯒ ꯆꯦꯡꯐꯨ ꯑꯗꯨꯕꯨ ꯐꯥꯛꯇꯨꯅ ꯌꯦꯡꯉꯤ꯫ ꯆꯦꯡ ꯃꯔꯨ ꯑꯅꯤ ꯑꯍꯨꯝꯅ ꯇꯥꯗꯨꯅ ꯂꯩꯔꯤꯕꯗꯣ ꯃꯍꯥꯛꯅ ꯎꯔꯝꯃꯤ꯫ ꯌꯦꯡꯕ ꯉꯝꯗ꯭ꯔꯗꯨꯅ ꯃꯈꯨꯝ ꯑꯗꯨ ꯑꯃꯨꯛ ꯈꯨꯝꯖꯤꯜꯂꯤ꯫ ꯃꯩꯅꯥꯛꯇ ꯆꯪꯗꯨꯅ ꯑꯃꯨꯛ ꯐꯝꯊꯩ꯫ ꯋꯥꯈꯜ ꯑꯗꯨꯗ ꯀꯔꯤꯅꯣ ꯈꯪꯗꯕ ꯑꯃ ꯀꯟꯅ ꯈꯜꯂꯤ꯫ ꯇꯥꯟꯖꯥ ꯑꯗꯨꯗ ꯍꯌꯥꯏꯅꯨꯅ ꯈꯥꯎ ꯑꯃ ꯌꯥꯜꯂꯗꯨꯅ ꯆꯥꯛꯈꯨꯝꯗ ꯆꯪꯂꯛꯏ꯫ "ꯀꯩꯗꯧꯔꯦ? ꯅꯪꯅ ꯎꯪꯗꯨꯅ ꯐꯝꯂꯤꯕꯗꯨꯅ? ꯅꯅꯥꯎꯅꯨꯄꯤꯗꯤ ꯀꯗꯥꯏꯗ ꯂꯩꯈꯤꯒꯦ ꯃꯥꯕꯣ?" ꯑꯁꯤ ꯍꯥꯏꯔꯒ ꯀꯧꯏ꯫ "ꯂꯤꯛꯂꯥꯏ! ꯂꯤꯛꯂꯥꯏꯅꯨ!" ꯄꯤꯌꯥꯏꯅꯨꯅ ꯁꯠ ꯈꯨꯝꯃꯤ꯫ "ꯏꯆꯦ, ꯀꯧꯕꯤꯔꯨꯔꯅꯨ, ꯃꯍꯥꯛ ꯄꯣꯊꯥꯔꯤꯕꯅꯤ꯫" "ꯃꯍꯥꯛꯄꯨ ꯉꯁꯤ ꯀꯔꯤ ꯀꯔꯤ ꯊꯕꯛ ꯁꯨꯔꯨꯕꯒꯦꯅꯦ? ꯑꯩꯅ ꯅꯉꯣꯟꯗ ꯃꯥꯕꯨ ꯑꯋꯥꯕ ꯊꯕꯛ ꯁꯨꯍꯟꯒꯅꯨ ꯍꯥꯏꯕ ꯅꯠꯇ꯭ꯔꯣ? ꯅꯪꯁꯤꯗꯤꯕꯀꯣ꯫" ꯑꯁꯤ ꯍꯥꯏꯔꯒ ꯐꯝꯊꯔꯛꯏ꯫ ꯃꯅꯥꯎ ꯌꯥꯏꯃꯒꯤ ꯅꯨꯡꯄꯪꯅꯕ ꯁꯛꯇꯝ ꯑꯗꯨꯕꯨ ꯎꯔꯗꯨꯅ ꯑꯃꯨꯛ ꯍꯪꯉꯤ, "ꯀꯩꯗꯧꯔꯦ? ꯅꯪꯅ ꯅꯨꯡꯁꯨꯛ ꯅꯨꯡꯖꯥꯅꯗꯨꯅ ꯂꯩꯔꯤꯕ ꯑꯗꯨꯅ? ꯆꯥꯛ ꯃꯩ ꯊꯥꯒꯠꯂꯒ ꯎꯪꯗꯨꯅ ꯐꯝꯗꯨꯅ ꯂꯩꯔꯗꯤ ꯌꯥꯔꯔꯣꯏ꯫" ꯄꯤꯌꯥꯏꯅꯨꯅ ꯇꯞꯅ ꯈꯨꯝꯃꯤ, "ꯏꯆꯦ, ꯆꯦꯡ ꯑꯃꯠꯇ ꯂꯩꯇ꯭ꯔꯦ꯫" "ꯍꯥ? ꯆꯦꯡ ꯂꯩꯇ꯭ꯔꯦ ꯍꯥꯏꯕ? ꯑꯗꯨꯒꯤꯔꯣ ꯅꯪꯅ ꯎꯪꯂꯤꯕ ꯑꯗꯨꯕꯣ? ꯁꯦ, ꯏꯆꯦꯅ ꯀꯩꯊꯦꯜꯗꯒꯤ ꯆꯦꯡ ꯈꯔ ꯋꯥꯠꯂꯛꯄꯅꯤ꯫ ꯈꯔ ꯉꯟꯅ ꯍꯜꯂꯛꯀꯦ ꯇꯧꯕꯅꯤ, ꯑꯗꯨꯕꯨ ꯍꯦꯛꯇ ꯊꯦꯡꯗꯣꯛꯈꯤ꯫ ꯈꯥꯎ ꯑꯁꯤꯗꯒꯤ ꯂꯧꯊꯣꯛꯂꯒ ꯊꯣꯡꯂꯣꯀꯣ꯫" ꯑꯁꯤ ꯍꯥꯏꯔꯒ ꯍꯧꯒꯠꯇꯨꯅ ꯑꯃꯨꯛ ꯊꯣꯛꯈꯤ꯫ ꯃꯆꯤꯜꯗ ꯀꯧꯏ, "ꯂꯤꯛꯂꯥꯏ, ꯅꯪꯕꯨ ꯀꯌꯥꯝ ꯀꯟꯅ ꯊꯕꯛ ꯁꯨꯔꯨꯔꯒꯦ? ꯅꯆꯦꯗ ꯍꯥꯏꯔꯝꯕ ꯋꯥ ꯑꯁꯤꯃ ꯊꯣꯛꯑꯕ ꯑꯃ ꯍꯦꯛꯇ ꯇꯧꯔꯝꯃꯤ꯫ ꯏꯅꯥꯎ ꯋꯥꯕ ꯌꯥꯕ ꯅꯠꯇꯦ꯫" ꯍꯌꯥꯏꯅꯨꯅ ꯃꯅꯥꯎꯅꯨꯄꯤ ꯑꯇꯣꯝꯕꯤ ꯂꯤꯛꯂꯥꯏꯅꯨꯕꯨ ꯍꯦꯟꯅ ꯂꯨꯅ ꯇꯧꯔꯝꯃꯤ꯫ ꯃꯅꯥꯎꯅꯨꯄꯤꯒꯤ ꯐꯃꯨꯡ ꯑꯗꯨꯗ ꯆꯪꯗꯨꯅ ꯌꯦꯡꯂꯨꯕ ꯃꯇꯝꯗꯗꯤ ꯃꯅꯥꯎꯅꯨꯄꯤꯒꯤ ꯁꯛꯇꯝ ꯑꯗꯨꯅ ꯏꯄꯠ ꯄꯠꯊꯗꯨꯅ ꯂꯩꯔꯤꯕꯗꯨ ꯍꯦꯛ ꯎꯔꯝꯃꯤ꯫ ꯃꯗꯨꯕꯨ ꯎꯕꯗ ꯃꯍꯥꯛꯀꯤ ꯊꯃꯣꯏꯗ ꯋꯥꯖꯕ ꯍꯥꯏꯕꯗꯨ ꯑꯣꯏꯈ꯭ꯔꯦ꯫ ꯐꯃꯨꯡ ꯅꯥꯀꯜ ꯑꯗꯨꯗ ꯐꯝꯊꯗꯨꯅ ꯍꯥꯏ, ꯅꯪꯕꯨ ꯀꯩꯗꯧꯔꯕꯒꯦ? ꯁꯦ, ꯏꯆꯦ ꯂꯥꯛꯂꯦ꯫" ꯂꯤꯛꯂꯍꯩꯅꯨ ꯃꯃꯤꯠ ꯑꯗꯨ ꯄꯥꯡꯕ ꯉꯝꯕꯣꯏ ꯉꯝꯗꯕꯣꯏ ꯇꯞꯅ ꯄꯥꯡꯊꯣꯔꯛꯏ꯫ ꯑꯗꯨꯒ ꯃꯆꯦꯕꯨ ꯌꯦꯡꯉꯤ, ꯋꯥꯗꯤ ꯑꯃꯠꯇ ꯉꯥꯡꯗꯦ꯫ "ꯅꯪꯕꯨ ꯀꯩꯗꯧꯔꯒꯦ? ꯁꯦ, ꯏꯆꯦꯗ ꯍꯥꯏꯌꯨ꯫" ꯃꯍꯥꯛꯅ ꯍꯪꯕꯗ ꯃꯅꯥꯎꯅꯨꯄꯤ ꯑꯗꯨꯅ ꯈꯨꯝꯃꯟꯗ꯭ꯔꯕ ꯑꯗꯨꯗ ꯃꯅꯥꯎ ꯌꯥꯏꯃꯕꯨ ꯀꯧꯁꯤꯟꯗꯨꯅ ꯑꯃꯨꯛ ꯍꯪꯂꯝꯃꯤ, "ꯂꯤꯛꯂꯥꯏꯁꯦ ꯀꯩꯗꯧꯔꯦ? ꯑꯩꯅ ꯍꯪꯕꯁꯨ ꯑꯃꯠꯇ ꯈꯨꯝꯗꯦ꯫" ꯄꯤꯌꯥꯏꯅꯨꯅ, "ꯃꯁꯥ ꯅꯨꯡꯉꯥꯏꯇꯦ ꯍꯥꯏ꯫ ꯉꯔꯥꯡ ꯅꯨꯃꯤꯗꯥꯡꯁꯨ ꯆꯥꯛ ꯆꯥꯗꯦ꯫ ꯉꯁꯤ ꯑꯌꯨꯛꯁꯨ ꯆꯥꯎ ꯍꯥꯏꯕ ꯌꯥꯗꯦ꯫" ꯋꯥꯐꯝ ꯑꯁꯤꯗ ꯍꯌꯥꯏꯅꯨ ꯃꯥꯒꯤ ꯊꯃꯣꯏꯗꯤ ꯇꯁꯦꯡꯅ ꯋꯥꯕ ꯍꯥꯏꯕꯗꯨ ꯑꯣꯏꯈ꯭ꯔꯦ꯫ ꯑꯃꯨꯛ ꯌꯦꯡꯗꯨꯅ ꯍꯥꯏꯔꯛꯏ, "ꯏꯅꯥꯎꯕꯨ ꯅꯥꯔꯕ? ꯀꯔꯤꯒꯤ ꯑꯩꯉꯣꯟꯗ ꯄꯥꯎ ꯇꯝꯂꯗꯦ? ꯃꯆꯦ ꯑꯩ ꯂꯩꯔꯤꯉꯩꯗ ꯏꯅꯥꯎꯅ ꯀꯔꯤꯒꯤ ꯅꯥꯔꯨꯒꯅꯤ? ꯂꯤꯛꯂꯥꯏ, ꯀꯔꯤꯒꯤ ꯅꯥꯒꯅꯤ ꯅꯪꯅ?" ꯃꯈꯨꯠ ꯑꯗꯨꯅ ꯂꯤꯛꯂꯥꯏꯒꯤ ꯃꯃꯥꯏ ꯃꯃꯤꯠ ꯑꯗꯨꯕꯨ ꯅꯝꯗꯨꯅ ꯌꯦꯡꯉꯤ꯫ "ꯏꯁ, ꯌꯥꯝꯅ ꯏꯪꯂꯦ ꯉꯁꯤꯗꯤ꯫ ꯅꯪꯕꯨ ꯏꯁꯤꯡ ꯑꯁꯥꯕꯒ ꯑꯃꯠꯇ ꯅꯞꯊꯣꯛꯄꯤꯗ꯭ꯔꯕꯔꯣ?" "ꯏꯆꯦ, ꯑꯩꯁꯨ ꯉꯁꯤ ꯅꯨꯃꯤꯠ ꯆꯨꯞꯄ ꯑꯃ ꯏꯁꯤꯡ ꯑꯁꯥꯕ ꯌꯩꯕꯅꯦ꯫ ꯑꯍꯟꯕ ꯀꯧꯕ ꯂꯩꯇꯦ꯫ ꯆꯠꯂꯣ, ꯏꯁꯤꯡ ꯑꯁꯥꯕ ꯊꯨꯅ ꯊꯥꯡꯒꯠꯂꯣ, ꯑꯩ ꯇꯧꯒꯦ꯫" ꯄꯤꯌꯥꯏꯅꯨꯅ ꯆꯐꯨ ꯃꯍꯤ ꯑꯣꯏꯅ ꯊꯥꯡꯒꯠꯈꯤꯕ ꯏꯁꯤꯡ ꯑꯁꯥꯕ ꯑꯗꯨꯕꯨ ꯀꯣꯟ ꯑꯃꯗ ꯈꯔ ꯍꯩꯊꯗꯨꯅ ꯐꯤ ꯑꯃꯣꯟꯕ ꯑꯃꯒ ꯃꯆꯦꯒꯤ ꯅꯥꯛꯇ ꯄꯨꯁꯤꯜꯂꯛꯏ꯫ ꯍꯌꯥꯏꯅꯨꯅ ꯃꯗꯨꯕꯨ ꯂꯧꯗꯨꯅ ꯐꯤ ꯑꯗꯨꯕꯨ ꯏꯁꯤꯡ ꯑꯁꯥꯕ ꯑꯗꯨꯗ ꯂꯨꯞꯇꯨꯅ ꯁꯨꯝꯗꯣꯛꯏ꯫ ꯑꯗꯨꯒ ꯃꯅꯥꯎꯅꯨꯄꯤꯒꯤ ꯃꯃꯥꯏ ꯃꯃꯤꯠ ꯑꯗꯨꯗ ꯇꯞ ꯇꯞ ꯅꯞꯊꯣꯛꯄꯤꯔꯤ꯫ ꯑꯃꯨꯛꯁꯨ ꯃꯅꯥꯎ ꯌꯥꯏꯃꯕꯨ ꯌꯦꯡꯗꯨꯅ ꯍꯥꯏꯔꯛꯏ, "ꯆꯥꯛ ꯑꯁꯥꯕ ꯈꯔ ꯊꯣꯡꯒꯠꯂꯨ, ꯏꯆꯦꯅ ꯄꯤꯖꯒꯦ꯫" ꯄꯤꯌꯥꯏꯅꯨꯁꯨ ꯆꯥꯛꯈꯨꯝꯗ ꯑꯃꯨꯛ ꯆꯪꯗꯨꯅ ꯆꯥꯛ ꯊꯣꯡꯅꯕ ꯍꯣꯠꯅꯔꯤ꯫ ꯍꯌꯥꯏꯅꯨꯁꯨ ꯃꯅꯥꯎꯅꯨꯄꯤꯕꯨ ꯌꯦꯡꯗꯨꯅ ꯍꯥꯏꯔꯛꯏ, "ꯏꯅꯥꯎ ꯅꯥꯕ ꯌꯥꯗꯦ꯫ ꯑꯩꯅ ꯏꯅꯥꯎꯕꯨ ꯍꯦꯟꯅ ꯂꯨꯅ ꯆꯥꯟꯅ ꯇꯧꯔꯤꯕꯁꯦ ꯀꯔꯤꯒꯤꯅꯣ ꯈꯪꯕ꯭ꯔꯥ? ꯂꯥꯏꯑꯣꯏꯈ꯭ꯔꯕꯤ ꯏꯃꯥ ꯑꯗꯨꯒꯤ ꯁꯛꯇꯝꯒ ꯏꯅꯥꯎꯒꯤ ꯁꯛꯇꯝꯒ ꯌꯥꯝꯅ ꯃꯥꯟꯅꯩ꯫ ꯏꯃꯥꯒꯤ ꯑꯔꯣꯏꯕ ꯃꯤꯀꯨꯞ ꯑꯗꯨꯗ ꯑꯣꯏꯈꯤꯕ ꯁꯛꯇꯝꯗꯣ ꯉꯁꯤ ꯏꯅꯥꯎꯒꯤ ꯁꯛꯇꯝ ꯑꯁꯤꯕꯨ ꯎꯕꯗ ꯍꯦꯟꯅ ꯅꯤꯡꯁꯤꯡꯂꯛꯏ꯫ ꯏꯆꯦꯝꯒꯤ ꯂꯤꯛꯂꯥꯏꯅꯨ, ꯅꯪ ꯅꯥꯕ ꯌꯥꯗꯦꯀꯣ꯫ ꯅꯀꯣꯛ ꯐꯥꯎꯕ ꯆꯤꯛꯍꯜꯂꯛꯀꯅꯨ ꯍꯥꯏꯗꯨꯅ ꯏꯃꯥꯅ ꯁꯤꯟꯅꯕꯤꯔꯝꯕꯅꯤ꯫" ꯉꯥꯏꯍꯥꯛ ꯂꯩꯕꯒ ꯄꯤꯌꯥꯏꯅꯨꯅ ꯆꯥꯛ ꯊꯣꯡꯕ ꯂꯣꯏꯔꯗꯨꯅ ꯄꯨꯈꯝ ꯑꯃꯗ ꯊꯤꯗꯣꯛꯇꯨꯅ ꯄꯨꯁꯤꯜꯂꯛꯏ꯫ ꯍꯌꯥꯏꯅꯨꯅ ꯃꯗꯨꯕꯨ ꯂꯧꯗꯨꯅ ꯆꯥꯛ ꯆꯗꯨꯝ ꯑꯃ ꯇꯥꯔꯤ꯫ ꯑꯗꯨꯕꯨ ꯃꯅꯥꯎꯅꯨꯄꯤꯗ ꯏꯟꯅꯕ ꯇꯧꯔꯤ꯫ "ꯂꯤꯛꯂꯥꯏ, ꯁꯦ, ꯆꯥꯛ ꯑꯁꯥꯕ ꯈꯔ ꯆꯥꯁꯤ꯫ ꯌꯥꯇꯥꯔꯤꯕ ꯂꯤꯛꯂꯥꯏꯅꯨꯅ ꯃꯉꯛ ꯑꯗꯨ ꯅꯣꯝꯃꯤ꯫ "ꯆꯥꯗꯕ ꯌꯥꯗꯦꯁꯦ, ꯈꯔ ꯆꯥꯁꯤ꯫ ꯑꯁꯨꯝꯅ ꯆꯥꯛ ꯆꯗꯨꯝ ꯏꯟꯗꯨꯅ ꯆꯥꯕꯁꯦ ꯅꯪꯕꯨ ꯌꯥꯝꯅ ꯄꯥꯝꯕꯗꯥꯏꯅꯦ?" ꯄꯤꯌꯥꯏꯅꯨꯅ, "ꯑꯩꯅ ꯑꯗꯨꯝꯅ ꯏꯟꯕꯤꯔꯕꯁꯨ ꯆꯥꯎ ꯍꯥꯏꯕ ꯑꯃꯠꯇ ꯌꯥꯗꯦ꯫ ꯃꯥꯗꯤ ꯑꯩꯕꯨꯅ ꯍꯦꯟꯅ ꯅꯨꯡꯁꯤꯕꯅꯤ꯫ ꯑꯩꯅ ꯍꯥꯏꯕ ꯏꯟꯕꯅꯤ꯫ ꯁꯦ, ꯃꯔꯝ ꯃꯣꯛꯄꯅꯤ꯫ ꯆꯥꯛ ꯆꯗꯨꯝ ꯈꯔ ꯑꯁꯦ ꯆꯥꯁꯤ꯫" ꯄꯤꯌꯥꯏꯅꯨꯅ, "ꯂꯤꯛꯂꯥꯏ, ꯅꯪꯕꯨ ꯈꯔ ꯆꯥꯔꯨꯕ꯫ ꯅꯪꯒꯤ ꯃꯇꯧ ꯑꯁꯦ ꯉꯝꯗ꯭ꯔꯦ꯫ ꯏꯆꯦ ꯅꯪꯉꯣꯟꯗ ꯆꯩꯔꯔꯣꯏꯌꯦ꯫" ꯍꯌꯥꯏꯅꯨꯅ, "ꯏꯆꯦꯅ ꯃꯤꯒꯤ ꯂꯧꯕ ꯀꯨꯝꯗꯨꯅ ꯁꯦꯜ ꯇꯥꯜꯂꯤꯕꯁꯦ ꯅꯪꯅ ꯐꯨꯔꯤꯠ ꯑꯃ ꯂꯩꯕꯤꯌꯨ ꯍꯥꯏꯕꯗꯣ ꯃꯗꯨ ꯂꯩꯅꯕꯅꯤ꯫ ꯐꯅꯦꯛ ꯑꯃꯁꯨ ꯂꯩꯕꯤꯒꯦ ꯍꯥꯏꯅ ꯑꯩꯅ ꯈꯜꯂꯤꯕꯅꯤ꯫ ꯅꯪꯅ ꯑꯁꯨꯝꯅ ꯅꯥꯗꯨꯅ ꯂꯩꯔꯕꯗꯤ ꯏꯆꯦ ꯅꯪꯕꯨ ꯊꯥꯗꯣꯛꯇꯨꯅ ꯊꯕꯛ ꯁꯨꯕ ꯆꯠꯄ ꯉꯝꯂꯔꯣꯏ꯫ ꯅꯥꯗꯨꯅ ꯂꯩꯕ ꯌꯥꯗꯦꯁꯦ꯫ ꯆꯥꯛꯁꯦ ꯈꯔ ꯆꯥꯁꯤꯜꯂꯨ꯫" ꯐꯅ ꯊꯦꯝꯅꯧꯗꯨꯅ ꯌꯦꯡꯕꯗ ꯂꯤꯛꯂꯥꯏꯅꯨꯅ ꯆꯥꯛ ꯃꯔꯨ ꯑꯃ ꯐꯥꯎꯕ ꯆꯥꯎ ꯍꯥꯏꯕ ꯌꯥꯔꯝꯗꯦ꯫ ꯃꯇꯝꯁꯨ ꯐꯅ ꯌꯥꯝꯅ ꯍꯧꯖꯤꯟꯈꯤꯔꯝꯃꯤ꯫ ꯃꯅꯥꯎ ꯌꯥꯏꯃꯕꯨ ꯌꯦꯡꯗꯨꯅ ꯑꯃꯨꯛ ꯍꯥꯏꯔꯛꯏ, "ꯅꯪꯁꯨ ꯈꯔ ꯆꯥꯊꯣꯛꯎꯔꯣ꯫ ꯏꯆꯦꯗꯤ ꯆꯥꯔꯔꯣꯏꯒꯦ꯫" "ꯑꯩꯁꯨ ꯆꯥꯅꯤꯡꯗ꯭ꯔꯦ ꯏꯆꯦ꯫" ꯑꯁꯤ ꯍꯥꯏꯔꯒ ꯆꯥꯛꯈꯨꯝꯗ ꯆꯪꯗꯨꯅ ꯆꯥꯏꯔꯤꯕꯁꯤꯡ ꯑꯗꯨ ꯂꯣꯏꯅ ꯂꯣꯏꯁꯤꯜꯂꯤ꯫ ꯍꯌꯥꯏꯅꯨꯗꯨ ꯃꯅꯥꯎꯅꯨꯄꯤꯒꯤ ꯃꯅꯥꯛꯇ ꯂꯦꯡꯗꯅ ꯑꯁꯨꯃꯛ ꯂꯩꯔꯝꯃꯤ꯫ ꯑꯍꯤꯡ ꯑꯗꯨꯃ ꯃꯐꯝ ꯑꯗꯨꯗ ꯅꯣꯡꯂꯦꯟꯈꯤ꯫ ꯍꯟꯗꯛꯀꯤ ꯃꯇꯥꯡ ꯑꯁꯤꯗ ꯂꯤꯛꯂꯥꯏꯅꯨꯒꯤ ꯑꯅꯥꯕ ꯑꯁꯤ ꯇꯁꯦꯡꯅ ꯌꯥꯝꯅ ꯍꯦꯟꯖꯤꯟꯕ ꯍꯥꯏꯕꯗꯨ ꯑꯣꯏꯔꯝꯃꯤ꯫ ꯃꯊꯪꯒꯤ ꯅꯨꯃꯤꯠꯅꯤ꯫ ꯑꯌꯨꯛ ꯑꯗꯨꯗ ꯅꯨꯄꯤ ꯑꯃ ꯆꯪꯂꯛꯇꯨꯅ ꯀꯧꯔꯛꯏ, "ꯍꯌꯥꯏꯅꯨ! ꯍꯌꯥꯏꯅꯨ! ꯃꯄꯥꯜꯗ ꯑꯃꯨꯛꯇ ꯊꯣꯛꯂꯛꯎ!" ꯍꯌꯥꯏꯅꯨ ꯃꯄꯥꯜꯗ ꯊꯣꯛꯂꯛꯏ꯫ ꯅꯨꯄꯤ ꯑꯗꯨꯕꯨ ꯎꯕꯗ ꯀꯧꯖꯩ, "ꯏꯅꯦ, ꯂꯥꯛꯄꯤꯔꯤ꯫ ꯃꯥꯡꯒꯣꯜꯁꯤꯗ ꯀꯥꯈꯠꯄꯤꯔꯛꯑꯣ꯫" ꯅꯨꯄꯤ ꯑꯗꯨꯅ ꯃꯈꯣꯜ ꯈꯔ ꯋꯥꯎꯔꯞꯅ ꯈꯨꯝꯃꯤ, "ꯑꯩ ꯐꯝꯕ ꯂꯥꯛꯄ ꯅꯠꯇꯦ, ꯅꯪꯕꯨ ꯀꯧꯕ ꯂꯥꯛꯄꯅꯤ꯫ ꯉꯁꯤ ꯑꯩꯒꯤ ꯈꯨꯂꯪ ꯂꯩ ꯍꯥꯏꯕ ꯈꯪꯂꯤꯕ ꯅꯠꯇ꯭ꯔꯥ? ꯍꯥꯟꯅ ꯁꯦꯜꯁꯨ ꯂꯣꯏꯅ ꯂꯧꯊꯣꯛꯈ꯭ꯔꯕꯅꯤ, ꯑꯗꯨꯒ ꯊꯕꯛ ꯁꯨꯕꯅ ꯂꯥꯛꯇꯕ꯫ ꯍꯩ, ꯌꯥꯝꯅ ꯊꯨꯅ ꯂꯥꯎ, ꯑꯩꯒ ꯄꯨꯟꯅ ꯂꯧꯕꯨꯛꯇ ꯆꯠꯈ꯭ꯔꯁꯤ꯫" ꯍꯌꯥꯏꯅꯨꯅ ꯍꯥꯏꯖꯩ, "ꯏꯅꯦ, ꯑꯩꯒꯤ ꯏꯅꯥꯎ ꯑꯇꯣꯝꯕꯤꯗꯣ ꯌꯥꯝꯅ ꯀꯟꯅ ꯅꯥꯗꯨꯅ ꯂꯩꯔꯦ꯫ ꯃꯍꯥꯛꯄꯨ ꯊꯥꯗꯣꯛꯇꯨꯅ ꯆꯠꯄꯗ ꯅꯨꯡꯉꯥꯏꯇ꯭ꯔꯗꯨꯅ ꯉꯁꯤ ꯑꯁꯤ ꯂꯦꯞꯆꯕꯅꯤ꯫" "ꯑꯩ ꯑꯗꯨ ꯑꯗꯥ ꯈꯪꯗꯦ꯫ ꯅꯪꯅ ꯊꯕꯛ ꯁꯨꯕ ꯌꯥꯎꯒꯅꯤ ꯍꯥꯏꯗꯨꯅ ꯁꯦꯜ ꯍꯥꯟꯅ ꯂꯧꯊꯣꯛꯈꯤꯕ ꯅꯠꯇ꯭ꯔꯥ? ꯅꯪꯅ ꯌꯥꯎꯔꯔꯣꯏ ꯍꯥꯏꯔꯒꯅ ꯑꯩꯉꯣꯟꯗꯒꯤ ꯂꯧꯈꯤꯕ ꯁꯦꯜꯁꯤꯡ ꯑꯗꯣ ꯍꯧꯖꯤꯛꯃꯛ ꯄꯤꯔꯣ꯫" ꯂꯥꯏꯔꯕꯤ ꯄꯤꯌꯥꯏꯅꯨ ꯃꯥꯒꯤ ꯃꯐꯝꯗꯗꯤ ꯁꯦꯜ ꯑꯃ ꯐꯥꯎꯕ ꯂꯩꯖꯗꯦ꯫ ꯃꯍꯥꯛꯅ ꯈꯨꯝꯖꯩ, "ꯏꯅꯦ, ꯑꯩꯕꯨ ꯅꯆꯥꯃꯛꯅꯤ ꯈꯟꯅ ꯅꯨꯡꯁꯤꯕꯤꯌꯨ꯫ ꯏꯅꯦꯒꯤ ꯈꯣꯡ ꯀꯣꯟꯗꯨꯅ ꯑꯩ ꯍꯥꯏꯖꯔꯒꯦ, ꯏꯅꯦꯒꯤ ꯊꯕꯛꯇꯣ ꯑꯩ ꯅꯣꯡꯃ ꯁꯨꯖꯔꯒꯦ꯫ ꯉꯁꯤ ꯃꯇꯝꯗꯤ ꯂꯥꯛꯆꯔꯔꯣꯏꯒꯦ꯫ ꯏꯅꯥꯎ ꯑꯁꯦ ꯀꯟꯅ ꯅꯥꯗꯨꯅ ꯂꯩꯔꯤ꯫" "ꯀꯞꯁꯤꯟꯅꯕꯅ ꯀꯥꯟꯅꯔꯣꯏꯌꯦ꯫ ꯊꯨꯅ ꯂꯥꯛꯎ, ꯅꯠꯇ꯭ꯔꯒ ꯁꯦꯜꯗꯣ ꯁꯨꯅꯕ ꯍꯧꯖꯤꯛꯃꯛ ꯄꯤꯌꯨ꯫" ꯎꯄꯥꯏ ꯂꯩꯇ꯭ꯔꯕ ꯍꯌꯥꯏꯅꯨꯅ ꯃꯥꯡꯒꯣꯜꯗꯒꯤ ꯀꯨꯝꯊꯗꯨꯅ ꯅꯨꯄꯤ ꯑꯗꯨꯒꯤ ꯃꯈꯣꯡ ꯀꯣꯟꯗꯨꯅ ꯍꯥꯏꯖꯒꯦ ꯇꯧꯏ꯫ ꯃꯗꯨꯗ ꯄꯤꯌꯥꯏꯅꯨꯅ ꯃꯆꯦꯕꯨ ꯐꯠ ꯈꯥꯝꯃꯤ, ꯑꯗꯨꯒ ꯍꯥꯏ, "ꯏꯆꯦ, ꯀꯔꯤꯒꯤꯗꯃꯛ ꯃꯤꯒꯤ ꯃꯈꯣꯡ ꯀꯣꯟꯗꯨꯅ ꯍꯥꯏꯖꯗꯧꯔꯤꯕꯅꯣ? ꯂꯥꯏꯔꯕ ꯃꯆꯥꯕꯨ ꯅꯨꯡꯁꯤꯕꯤꯕ ꯀꯅꯥ ꯑꯃꯠꯇ ꯂꯩꯇꯦ꯫ ꯏꯆꯦ, ꯏꯆꯦ ꯌꯨꯝ ꯑꯁꯤꯗ ꯂꯩꯕꯤꯔꯝꯃꯨ꯫ ꯅꯅꯥꯎ ꯑꯩ ꯊꯕꯛ ꯁꯨꯕ ꯆꯠꯆꯔꯨꯒꯦ꯫" ꯋꯥꯐꯝ ꯑꯁꯤꯗ ꯍꯌꯥꯏꯅꯨꯒꯤ ꯊꯃꯣꯏꯗꯤ ꯃꯆꯦꯠ ꯇꯥꯅ ꯀꯥꯏꯕ ꯍꯥꯏꯕꯗꯣ ꯑꯣꯏꯔꯝꯃꯤ꯫ ꯍꯥꯏꯔꯛꯏ, "ꯌꯥꯗꯦ, ꯌꯥꯗꯦ꯫ ꯀꯔꯤꯒꯤ ꯏꯅꯥꯎꯅ ꯃꯤꯒꯤ ꯊꯕꯛ ꯁꯨꯕ ꯆꯠꯀꯅꯤ? ꯅꯈꯣꯏ ꯑꯅꯤꯒꯤꯗꯃꯛ ꯅꯆꯦ ꯑꯩ ꯂꯩꯔꯤ꯫ ꯐꯔꯦ, ꯅꯪꯅ ꯏꯅꯥꯎꯇꯣꯝꯕꯤꯕꯨ ꯐꯖꯅ ꯁꯦꯟꯅꯔꯝꯃꯨ꯫ ꯅꯆꯦ ꯑꯩ ꯂꯧꯕꯨꯛꯇ ꯂꯧ ꯈꯥꯎꯕ ꯆꯠꯂꯨꯒꯦ꯫ ꯉꯟꯅ ꯍꯜꯂꯛꯀꯅꯤꯗ꯫" ꯃꯄꯣꯠ ꯃꯆꯩꯁꯤꯡ ꯑꯗꯨ ꯄꯨꯗꯨꯅ ꯅꯨꯄꯤ ꯑꯗꯨꯒ ꯄꯨꯟꯅ ꯊꯣꯛꯃꯤꯟꯅꯈꯤꯔꯝꯃꯤ꯫ ꯄꯤꯌꯥꯏꯅꯨꯅ ꯃꯃꯤꯠ ꯑꯅꯤꯗ ꯄꯤꯔꯥꯡꯅ ꯁꯤꯟꯊꯗꯨꯅ ꯃꯆꯦꯕꯨ ꯌꯦꯡꯗꯨꯅ ꯂꯩꯍꯧꯏ꯫ "ꯏꯆꯦ, ꯏꯆꯦ ꯅꯨꯡꯁꯤꯕꯤ, ꯅꯪꯃꯨꯛ ꯅꯨꯡꯁꯤꯕ ꯃꯤꯁꯛꯇꯤ ꯉꯁꯤꯒꯤ ꯇꯥꯏꯕꯪꯄꯥꯜ ꯑꯁꯤꯗ ꯑꯅꯤ ꯁꯨꯅ ꯂꯩꯔꯣꯏꯀꯣ꯫ ꯅꯪꯗꯤ ꯏꯆꯦ ꯅꯠꯇꯦ, ꯑꯩꯒꯤ ꯏꯃꯥꯅꯤ꯫ ꯅꯣꯡꯗꯝ ꯊꯤꯔꯕꯤ ꯏꯆꯤꯜ ꯏꯅꯥꯎ ꯑꯅꯤꯒꯤ ꯄꯂꯦꯝꯅꯤ꯫ ꯂꯥꯏꯔꯕꯒꯤ ꯑꯋꯥꯕ ꯀꯌꯥ ꯑꯁꯤꯕꯨ ꯑꯩꯈꯣꯏꯗ ꯀꯔꯤꯃꯠꯇ ꯈꯪꯍꯟꯗꯅ ꯅꯍꯥꯛ ꯅꯊꯟꯇꯅ ꯉꯝꯅꯕ ꯄꯨꯝꯅꯃꯛ ꯍꯣꯠꯅꯔꯤ꯫ ꯅꯇꯥꯔꯣꯏꯁꯤꯡꯅ ꯃꯀꯦ ꯁꯦꯝꯗꯨꯅ, ꯐꯖꯕ ꯐꯤꯖꯣꯜ ꯁꯦꯠꯇꯨꯅ ꯂꯝꯕꯤ ꯂꯝꯖꯥꯎꯗ ꯆꯠꯄ ꯑꯗꯨꯕꯨ ꯎꯔꯒ, ꯏꯆꯦ, ꯅꯪꯅ ꯅꯪꯒꯤ ꯁꯦꯒꯥꯏꯔꯕ, ꯃꯜꯂꯕ ꯐꯤꯖꯣꯜ ꯑꯗꯨꯗ ꯌꯦꯡꯊꯗꯨꯅ ꯍꯤꯛꯅ ꯍꯤꯛꯅ ꯀꯞꯄꯗꯣ ꯑꯩ ꯉꯁꯤꯁꯨ ꯀꯥꯎꯗ꯭ꯔꯦ꯫ ꯄꯂꯦꯝ ꯄꯟꯊꯧ ꯑꯅꯤꯗꯨꯗꯪ ꯂꯩꯖꯔꯝꯂꯕꯗꯤ, ꯏꯆꯦ, ꯅꯪꯅ ꯉꯁꯤ ꯋꯥꯔꯤꯕ ꯄꯨꯝꯅꯃꯛꯁꯦ ꯑꯃꯠꯇ ꯋꯥꯔꯝꯂꯣꯏꯀꯣ, ꯏꯆꯦ꯫" ꯄꯤꯁꯛ ꯄꯤꯛꯅ ꯃꯃꯥ ꯃꯄꯥ ꯀꯥꯏꯅꯈ꯭ꯔꯕ ꯃꯅꯥꯎ ꯑꯅꯤꯕꯨ ꯍꯌꯥꯏꯅꯨꯅ ꯆꯥꯎꯅꯕ ꯌꯣꯛꯂꯛꯈꯤ꯫ ꯃꯌꯥꯗ ꯍꯨꯛꯀꯗꯕ ꯀꯌꯥ ꯑꯗꯨꯕꯨ ꯃꯅꯥꯎ ꯑꯅꯤꯗ ꯂꯣꯏꯅ ꯍꯨꯛꯇꯨꯅ ꯄꯤꯖꯈꯤ꯫ ꯑꯈꯥꯡ ꯀꯟꯕꯤ ꯅꯨꯄꯤꯅꯤ꯫ ꯂꯩꯕꯥꯛ ꯂꯩꯀꯧꯕꯤ ꯂꯩꯔꯥꯡ ꯃꯍꯥꯛꯇꯒꯤꯁꯨ ꯍꯦꯟꯅ ꯑꯈꯥꯡ ꯀꯟꯕꯤꯅꯤ꯫ ꯑꯁꯨꯝꯅ ꯅꯣꯡꯃ ꯅꯣꯡꯃ ꯍꯧꯖꯤꯟꯈꯤꯕꯅ ꯅꯨꯃꯤꯠ ꯍꯨꯝꯅꯤ ꯃꯔꯤꯅꯤꯒꯤ ꯃꯇꯨꯡꯅꯤ꯫ ꯍꯌꯥꯏꯅꯨꯒꯤ ꯃꯈꯨꯠꯇ ꯂꯧꯈꯥꯎ ꯁꯦꯜ ꯈꯔ ꯂꯩꯔꯤ꯫ ꯃꯗꯨꯕꯨ ꯄꯥꯏꯗꯨꯅ ꯄꯤꯌꯥꯏꯅꯨꯕꯨ ꯌꯦꯡꯗꯨꯅ ꯍꯥꯏꯔꯛꯏ, "ꯄꯤꯌꯥꯏꯅꯨ, ꯅꯪꯒꯤ ꯂꯪ ꯑꯗꯨ ꯂꯩꯍꯧꯔꯁꯤꯔꯥ?" "ꯃꯇꯝ ꯈꯔ ꯐꯤ ꯁꯥꯕ ꯂꯦꯞꯈꯤꯒꯦ ꯏꯆꯦ꯫ ꯁꯦꯜ ꯈꯔ ꯑꯗꯨꯅ ꯏꯅꯥꯎ ꯂꯤꯛꯂꯥꯏꯒꯤ ꯐꯨꯔꯤꯠ ꯑꯃꯇꯪ ꯑꯣꯏꯅ ꯂꯩꯕꯤꯍꯧꯁꯤ꯫" "ꯐꯔꯦ, ꯐꯨꯔꯤꯠ ꯑꯣꯏꯅ ꯂꯩꯔꯨꯔꯒꯦ ꯏꯆꯦꯅ꯫" ꯇꯥꯟꯖꯥ ꯑꯗꯨꯗ ꯅꯨꯃꯤꯠ 4-5ꯅꯤ ꯆꯨꯞꯅ ꯋꯥ ꯑꯃꯠꯇ ꯉꯥꯡꯂꯗꯕ ꯂꯤꯛꯂꯥꯏꯅꯨꯅ ꯑꯁꯨꯝꯅ ꯍꯥꯏꯔꯛꯏ, "ꯏꯆꯦꯍꯜ, ꯏꯆꯦ ꯌꯥꯏ, ꯑꯩꯒꯤꯗꯤ ꯀꯔꯤꯃꯠꯇ ꯂꯩꯕꯤꯔꯒꯅꯨ꯫" ꯍꯌꯥꯏꯅꯨꯅ, "ꯀꯔꯤꯒꯤ ꯂꯩꯗꯅꯤ? ꯏꯅꯥꯎꯅ ꯑꯄꯥꯝꯕ ꯃꯈꯩ ꯏꯆꯦꯅ ꯂꯣꯏꯅ ꯂꯩꯗꯣꯏꯅꯤ꯫ ꯍꯧꯖꯤꯛ ꯑꯩ ꯀꯩꯊꯦꯜꯗ ꯆꯠꯂꯨꯒꯅꯤ, ꯑꯗꯨꯒ ꯐꯖꯕ ꯐꯨꯔꯤꯠ ꯑꯃ ꯂꯩꯔꯛꯀꯗꯣꯏꯅꯤ꯫" "ꯁꯤꯕꯗ ꯄꯨꯕ ꯌꯥꯔꯣꯏꯗꯕ ꯑꯗꯨꯕꯨ ꯂꯩꯔꯨꯔꯒ ꯀꯔꯤꯕꯨ ꯀꯥꯟꯅꯒꯅꯤ?" "ꯂꯤꯛꯂꯥꯏ, ꯁꯤꯕ ꯍꯥꯏꯕ ꯋꯥꯍꯩ ꯑꯗꯣ ꯅꯪ ꯄꯟꯒꯅꯨ꯫" "ꯏꯆꯦ, ꯑꯩꯅ ꯇꯥꯏꯕꯪ ꯐꯥꯎꯕ ꯀꯨꯏꯗ꯭ꯔꯤꯉꯩꯗ ꯑꯩꯕꯨ ꯄꯣꯛꯄꯤ ꯄꯂꯦꯝ ꯏꯃꯥꯗꯣ ꯅꯣꯡꯒꯥꯈꯤ ꯍꯥꯏꯕ ꯇꯥꯏ꯫ ꯑꯩꯒꯤ ꯃꯤꯠ ꯑꯁꯤꯅ ꯑꯄꯣꯛꯄꯤ ꯏꯃꯥꯕꯨ ꯎꯕ ꯐꯪꯖꯈꯤꯗꯦꯅ ꯑꯩꯉꯣꯟꯗ ꯋꯥꯔꯤ ꯂꯤꯕ ꯇꯥꯏ꯫ ꯑꯗꯨ ꯏꯆꯦ, ꯉꯔꯥꯡ ꯑꯩꯒꯤ ꯈꯣꯝꯂꯦꯟ ꯃꯪꯂꯥꯟꯗ ꯅꯨꯄꯤ ꯑꯃ ꯎꯔꯝꯃꯤ꯫ ꯅꯨꯄꯤ ꯑꯗꯨꯅ ꯑꯩꯕꯨ ꯈꯨꯠ ꯈꯠꯇꯨꯅ ꯃꯍꯥꯛꯀꯤ ꯃꯅꯥꯛꯇ ꯂꯥꯛꯑꯣ ꯍꯥꯏꯅ ꯇꯠꯇꯅ ꯀꯧꯏ꯫ ꯑꯗꯨꯒ ꯃꯍꯥꯛꯅ ꯃꯍꯥꯛ ꯑꯁꯦ ꯑꯩꯒꯤ ꯏꯃꯥꯅꯤ ꯍꯥꯏꯅꯁꯨ ꯍꯥꯏ꯫ ꯇꯥꯏꯕꯪꯗ ꯎꯕ ꯐꯪꯖꯈꯤꯗ꯭ꯔꯕꯁꯨ ꯃꯪꯂꯥꯟꯗꯗꯤ ꯎꯕ ꯐꯪꯖꯔꯦ꯫" "ꯍꯥꯏ ꯍꯩꯔꯦꯁꯦ, ꯀꯔꯤꯒꯤ ꯃꯪꯂꯥꯟꯒꯤ ꯋꯥꯅꯣ? ꯅꯆꯦ ꯌꯥꯏꯒ ꯐꯖꯅ ꯂꯩꯔꯝꯃꯣ꯫ ꯏꯆꯦ ꯀꯩꯊꯦꯜꯗ ꯆꯠꯂꯨꯒꯦ, ꯊꯨꯅ ꯍꯜꯂꯛꯀꯦ꯫" ꯍꯌꯥꯏꯅꯨ ꯌꯨꯝꯗꯒꯤ ꯊꯣꯛꯈ꯭ꯔꯦ꯫ ꯄꯤꯌꯥꯏꯅꯨꯅ ꯐꯃꯨꯡ ꯑꯗꯨꯗ ꯑꯃꯨꯛ ꯐꯝꯃꯤ꯫ ꯂꯤꯛꯂꯥꯏꯅꯨꯅ ꯃꯆꯦ ꯌꯥꯏꯕꯨ ꯌꯦꯡꯗꯨꯅ ꯑꯃꯨꯛ ꯍꯥꯏꯔꯛꯏ, "ꯏꯆꯦ ꯌꯥꯏ, ꯏꯆꯦ ꯌꯥꯏꯅ ꯍꯥꯏꯕ ꯋꯥꯐꯝ ꯈꯨꯗꯤꯡꯗ ꯑꯩꯅ ꯇꯠꯇꯅ ꯁꯥꯎꯈꯤ꯫ ꯃꯗꯨ ꯄꯨꯝꯕꯗꯣ ꯑꯄꯪꯕ ꯅꯅꯥꯎꯅꯤ ꯈꯟꯅ ꯉꯥꯛꯄꯤꯌꯨꯀꯣ꯫ ꯏꯆꯦ ꯑꯅꯤꯒꯤ ꯅꯥꯛꯇ ꯅꯥꯎꯊꯤ ꯁꯥꯗꯨꯅ ꯂꯩꯖꯕꯗꯣ ꯍꯟꯗꯛ ꯃꯄꯣꯛ ꯑꯁꯤꯃꯒꯤꯗꯤ ꯐꯪꯂꯔꯣꯏꯀꯣ꯫" "ꯂꯤꯛꯂꯥꯏ, ꯅꯪꯅ ꯍꯥꯏꯔꯤꯕꯗꯨꯕꯨ ꯀꯔꯤꯅꯣ? ꯑꯗꯨꯝꯅ ꯍꯥꯏꯒꯅꯨ꯫" "ꯅꯨꯡꯁꯤꯕꯅꯤꯗ, ꯃꯇꯝꯗꯣ ꯏꯆꯦ ꯑꯅꯤꯅ ꯑꯩꯒꯤ ꯅꯥꯛ ꯌꯦꯠꯇ ꯐꯝꯗꯨꯅ ꯑꯩꯕꯨ ꯆꯥꯛ ꯑꯃꯨꯛ ꯑꯃꯨꯛ ꯏꯟꯕꯤꯕꯗꯣ, ꯆꯥꯛ ꯆꯗꯨꯝ ꯑꯗꯨꯕꯨ ꯑꯩꯅ ꯍꯥꯎꯅ ꯆꯥꯕꯗꯣ ꯐꯪꯂꯔꯣꯏꯀꯣ ꯄꯨꯝꯅꯃꯛ꯫ ꯑꯍꯤꯡꯗ ꯅꯣꯡꯊꯥꯡꯅ ꯀꯨꯞꯄꯗ ꯑꯩꯅ ꯀꯤꯖꯗꯨꯅ ꯆꯤꯟꯕꯥꯜꯗ "ꯏꯃꯥ" ꯍꯥꯏꯅ ꯂꯥꯎꯕꯗ ꯏꯆꯦꯍꯜꯅ ꯃꯃꯤꯠꯇꯒꯤ ꯃꯄꯤ ꯇꯥꯈꯤꯕꯗꯣ꯫ ꯏꯆꯦ ꯌꯥꯏ, ꯅꯅꯥꯎ ꯑꯩꯅ ꯆꯠꯈ꯭ꯔꯕꯁꯨ ꯏꯆꯦ ꯌꯥꯏꯅ ꯑꯩꯈꯣꯏꯒꯤꯗꯃꯛ ꯃꯇꯝ ꯄꯨꯝꯅꯃꯛꯇ ꯋꯥꯖꯔꯕꯤ ꯏꯆꯦꯍꯜꯕꯨꯗꯤ ꯈꯛ ꯃꯤꯔꯥꯏꯕꯤꯔꯛꯀꯅꯨꯀꯣ꯫ ꯂꯤꯛꯂꯥꯏ, ꯅꯪ ꯅꯠꯇ ꯅꯠꯇꯕ ꯋꯥ ꯌꯥꯝꯅ ꯉꯥꯡꯉꯤ꯫ ꯁꯤ, ꯑꯗꯨꯒꯨꯝꯕ ꯋꯥ ꯉꯥꯡꯂꯒꯅꯨ꯫ ꯏꯆꯦꯍꯜꯅ ꯅꯪꯒꯤ ꯐꯨꯔꯤꯠ ꯐꯖꯕ ꯂꯩꯔꯛꯂꯅꯤ, ꯃꯗꯨ ꯂꯤꯠꯀꯗꯣꯏꯅꯤ꯫ ꯌꯥꯡꯗꯧ ꯂꯝꯕꯤ ꯎꯐꯨꯜꯂꯛꯇ ꯋꯥꯎ ꯊꯥꯡꯅꯔꯕ ꯃꯆꯨꯒꯤ ꯃꯤꯇꯝ ꯑꯃꯅ ꯂꯦꯞꯇꯨꯅ ꯑꯩꯕꯨ ꯀꯧꯔꯤ꯫ ꯑꯩꯒꯤ ꯊꯋꯥꯏ ꯑꯁꯤꯕꯨ ꯃꯍꯥꯛꯀꯤ ꯃꯅꯥꯛꯇ ꯇꯞꯅ ꯇꯞꯅ ꯆꯪꯁꯤꯟꯈ꯭ꯔꯦ꯫ ꯌꯥꯇꯥꯔꯝꯕ ꯐꯝꯖꯥꯎ ꯑꯁꯤꯕꯨ ꯊꯥꯗꯣꯛꯇꯨꯅ ꯑꯩꯗꯤ ꯆꯠꯄ ꯇꯥꯔꯦꯗꯣ꯫ ꯏꯆꯦ ꯌꯥꯏ, ꯏꯆꯦꯍꯜꯗꯣ ꯅꯨꯡꯁꯤꯕꯅꯤꯗ꯫ ꯑꯔꯣꯏꯕ ꯃꯤꯀꯨꯞ ꯑꯁꯤꯗ ꯎꯕ ꯐꯪꯂꯔꯣꯏꯀꯣ꯫ ꯍꯣꯔꯦꯟ ꯃꯍꯥꯛꯅ ꯍꯜꯂꯛꯂꯕ ꯀꯥꯟꯗ ꯃꯍꯥꯛꯄꯨ ꯉꯥꯏꯔꯝꯗꯦ ꯍꯥꯏꯗꯨꯅ ꯋꯥꯔꯧꯒꯅꯨ ꯍꯥꯏꯕꯤꯌꯨꯀꯣ꯫ ꯏꯆꯦꯍꯜꯕꯨ ꯉꯥꯏꯔꯝꯗ ꯑꯩꯗꯤ ꯆꯠꯂꯦꯗꯣ꯫ ꯋꯥꯍꯩ ꯑꯁꯤꯒ ꯂꯣꯏꯅꯅ ꯂꯤꯛꯂꯥꯏꯅꯨꯒꯤ ꯍꯛꯆꯥꯡꯗꯣ ꯇꯨꯃꯤꯟꯅ ꯂꯩꯈ꯭ꯔꯦ꯫ ꯃꯈꯣꯜ ꯃꯋꯥ ꯀꯔꯤꯁꯨ ꯊꯣꯛꯇ꯭ꯔꯦ꯫ ꯄꯤꯌꯥꯏꯅꯨꯅ ꯃꯃꯤꯠꯇꯒꯤ ꯃꯄꯤ ꯑꯇꯠ ꯑꯈꯝ ꯂꯩꯇꯅ ꯁꯤꯟꯊꯗꯨꯅ ꯃꯅꯥꯎꯅꯨꯄꯤꯕꯨ ꯀꯧꯗꯨꯅ ꯀꯞꯆꯔꯤ꯫ ꯏꯆꯦꯝꯒꯤ ꯂꯤꯛꯂꯥꯏ, ꯏꯆꯦꯝꯒꯤ ꯂꯤꯛꯂꯥꯏꯅꯨ, ꯅꯪꯅ ꯎꯠꯂꯤꯕ ꯁꯛꯇꯝ ꯑꯁꯤꯕꯨ ꯀꯔꯤꯅꯣ? ꯁꯦ, ꯅꯃꯤꯠ ꯄꯥꯡꯂꯣ, ꯁꯦ ꯍꯧꯒꯠꯂꯣ, ꯏꯆꯦꯍꯜ ꯍꯜꯂꯛꯂꯒꯅꯤꯌꯦ꯫ ꯃꯤꯠꯀꯤ ꯄꯤꯅ ꯃꯥꯏꯊꯣꯡ ꯑꯗꯨꯃ ꯄꯨꯝꯆꯣꯠ ꯆꯣꯠꯂꯝꯃꯤ꯫ ꯃꯤꯀꯨꯞ ꯑꯃꯒꯤ ꯃꯇꯨꯡꯗꯅꯤ ꯍꯌꯥꯏꯅꯨꯅ ꯊꯨꯅ ꯏꯃꯨꯡ ꯑꯗꯨꯗ ꯆꯪꯂꯛꯏ꯫ ꯃꯈꯨꯠꯇ ꯑꯃꯨꯕ ꯃꯆꯨꯒꯤ ꯐꯨꯔꯤꯠ ꯑꯃꯁꯨ ꯄꯥꯏꯔꯤ꯫ ꯃꯐꯝ ꯑꯗꯨ ꯌꯧꯕꯗ ꯃꯅꯥꯎ ꯌꯥꯏꯃꯅ ꯍꯤꯛꯅ ꯍꯤꯛꯅ ꯀꯞꯇꯨꯅ ꯂꯩꯔꯤꯕꯗꯨ ꯎꯔꯤ꯫ ꯃꯗꯨꯕꯨ ꯎꯕꯗ ꯃꯍꯥꯛꯁꯨ ꯃꯔꯝ ꯈꯪꯂꯤ꯫ ꯃꯈꯨꯠꯅ ꯄꯥꯏꯔꯝꯕ ꯐꯨꯔꯤꯠ ꯑꯗꯨ ꯂꯩꯃꯥꯏ ꯃꯈꯥꯗ ꯇꯥꯈꯤꯕ ꯈꯪꯍꯧꯗꯦ꯫ ꯁꯠ ꯆꯪꯁꯤꯟꯗꯨꯅ ꯐꯃꯨꯡꯗ ꯌꯥꯇꯥꯔꯤꯕ ꯃꯅꯥꯎ ꯑꯇꯣꯝꯕꯤꯒꯤ ꯍꯛꯆꯥꯡ ꯑꯗꯨꯕꯨ ꯀꯣꯟꯗꯨꯅ ꯑꯣꯟꯅ ꯊꯣꯏꯅ ꯀꯞꯆꯔꯝꯃꯤ꯫ ꯏꯆꯦꯝꯒꯤ ꯂꯤꯛꯂꯥꯏꯅꯨ, ꯅꯨꯡꯁꯤꯕꯤ, ꯏꯆꯦꯕꯨ ꯉꯥꯏꯔꯝꯗꯅ ꯅꯪꯕꯨ ꯆꯠꯂꯕ꯭ꯔꯣ? ꯁꯦ, ꯅꯃꯤꯠ ꯄꯥꯡꯂꯣ꯫ ꯏꯆꯦꯕꯨ ꯅꯨꯡꯁꯤꯗ꯭ꯔꯕꯔꯣ ꯅꯪꯕꯨ? ꯀꯔꯤꯒꯤꯅꯣ ꯅꯪꯅ ꯇꯨꯃꯤꯟꯅ ꯂꯩꯔꯤꯕ ꯑꯁꯤꯕꯣ? ꯁꯦ, ꯍꯧꯒꯠꯂꯣ꯫ ꯏꯆꯦꯅ ꯅꯪꯕꯨ ꯀꯧꯔꯤꯌꯦ꯫" ꯍꯌꯥꯏꯅꯨ ꯑꯃꯗꯤ ꯄꯤꯌꯥꯏꯅꯨꯅ ꯃꯅꯥꯎ ꯑꯇꯣꯝꯕꯤ ꯂꯤꯛꯂꯥꯏꯅꯨꯒꯤ ꯑꯁꯤꯕ ꯍꯛꯆꯥꯡ ꯑꯗꯨꯕꯨ ꯀꯣꯟꯗꯨꯅ ꯅꯤꯡꯉꯝꯗꯅ ꯇꯦꯡꯊꯥꯖꯔꯤ꯫ ꯄꯤꯔꯥꯡꯇꯅ ꯆꯣꯠꯂꯕ ꯃꯥꯏꯊꯣꯡꯁꯤꯡ ꯑꯗꯨ ꯐꯝꯖꯥꯎ ꯑꯗꯨꯗ ꯎꯞꯁꯤꯟꯗꯨꯅ ꯊꯃꯣꯏꯒꯤ ꯅꯤꯡꯉꯝꯗꯕ ꯆꯩꯅꯥ ꯑꯗꯨꯕꯨ ꯈꯥꯡꯗꯨꯅ ꯂꯩꯈꯤꯔꯝꯃꯤ꯫